Haja, kaidaurage nangbo? Yaudi yauredana. Kaigino ai hei lappa namai namini pom pomiduna. Taningthem, nang migi thamoigi awabe yam khangmandi. Amu kaidaurage? Aibu halaga nangna nungairisi kaigino. Nang migi thamoi masak yam khangmandi ko. Adudi haiginuda. Thamoi masak khangdrise ai natte nangne. Ainadi kamaina. Nangne wakal tadaba tawgano. Nang ai jile kayam de chawmina. Nang ai maram de mi sin nganari bise. Mi sin nongnari bise. Ai pamde. Mado Taningthem na kaisu ubi waidi. Aigi haibabu aikhoi ni toina unaba. Matam kharagi manungda nakhoi yumda nakhoi gi mawoina leiba. Adune aina pamis. Noi mai matawduga. Imana chairaga chai phuraga phu. Aigidi nanakta leiraga loire. Imagi misaina kanbra Taningthem gi nungsibane henbra haibado yengnaba tareda. Kumai di nungai duri ne. Hey, ngai ko. Nang kai sa luya. Ha? Tombi hoida salubane ima. Kanai tombi. Ha? Kanai tombi no. Is nang khalibo ai se kari mata khangamaroi sini ne. Hey. Nangi Ningthem haiba saranam tang sarga hingbado adu unaruri natra. Ha? As natti ba ima. Nang na ne Ningthem unarui unadya haibase. Tu se nongi phibam se sidal loi khangabane. Ima Taningthem dine. Laikai bungdong na samna tinari ne. Wakhala na suki khanbiru nuko. Haima. Kariya. Haima. As Taja Nang se Imagi ne se Pibuk nung sida na tara Nau puraga bolay iba Nang na kari khali kari tawe se Ima loy na khangi Is Taningthem di Laikai gi bungdaw na loy na bani Kai na Samna loy na ba tu na wai ne ko ha Laikai gi mi pung khuding maksina ne Ningthem ga nangga nuksina re ya kuba khudna ngangna riba khangabra Mathung marum khangdana ne pangang da ngange. Nang yong ngang ningbra. Haima horo. Haima Pina pangang horo na. Sanghi e Haima Hey nang aibu phatya haijanu ko nang luhong do ba kui drabani nang Kanai luhong mo no. Luhong bagam tanga moy. Luhong bagam tanga moy as ni ko eh. Kariya is Masila se khumme ai luhong ba ngam gi roi ga na masila se bodrong khumme mi phai machin khummi ba se ot wai bidri noi du ge ba hai nang le na mo nang Se Taningthem. Kaigino sibo? Taningthem da piri ni. Khudol ne. Kaigino sibo? Kudulam pirisi kaigino? Nupi ene nupa nangonda sempu piri se. Taningthem nang maram khangdro. Aidi khangde kaigino? Tapna chatpa. Ngai ngamdana chatliba thengu sigum chatliba. Nangai gi nungsiba se khara yangsil haningba. Adugira nangna aingonda thenkugi mongda senphum pirise. Adu khaki sunate. Atopa maram amas leiri. Nangi maram singsidiba. Hayune atopa kei maramno. Nupi ne nupa da sempu pira dine. Sel tungsilo. Kuitha dabida yum pala se ne invite tawrine. Nangi maram singsisu phajarine. Hoine senburi tungjelagene. Ado yamthun yum panbi wadi harkanuko. Hojik tingam khiroiba. Hoi. Ado sel tungsin badi hobe hareko. Tungjelage. Taningthem. Eh, nane ke daula iba. Taningthem. Nangbu sel gyam tungsilage. Askai denoda. Haubo haudri. Imadi. Kachal gagibne. Namita sal abnina hande halane. Pareda. Garigi phariba. Taningthem. Ai ngasidagi noida dum leirani. Yumda halaroi. Kaino nang ngangidebo? Noyumda noy manang thirmani chalo. Taningthem. Ai chaloi.
ꯑꯩꯈꯣꯏ ꯃꯥꯅ ꯑꯩꯕꯨ ꯑꯇꯣꯞꯄ ꯅꯨꯄꯥ ꯑꯃꯗ ꯊꯥꯖꯈ꯭ꯔꯦ ꯑꯗꯨꯒ ꯂꯨꯍꯣꯡꯅꯕꯒꯤ ꯋꯥꯁꯨ ꯌꯥꯝ ꯀꯟꯅ ꯇꯛꯁꯤꯜꯂꯛꯏ ꯇꯥꯅꯤꯡꯊꯦꯝ ꯅꯪ ꯅꯨꯄꯥ ꯊꯣꯛꯎꯕ ꯑꯩ ꯅꯅꯥꯛꯇ ꯄꯨꯟꯁꯤ ꯆꯨꯞꯄ ꯂꯩꯖꯒꯦ ꯑꯩ ꯅꯪꯕꯨ ꯅꯨꯡꯁꯤ ꯊꯥꯖ ꯑꯗꯨꯕꯨ ꯑꯩ ꯂꯥꯏꯔ ꯃꯆꯥꯅꯤ ꯆꯔꯥ ꯑꯅꯤ ꯁꯨꯅ ꯆꯥꯅꯕ ꯍꯣꯠꯅꯕꯗ ꯋꯥꯔꯤꯕ ꯏꯃꯨꯡꯅꯤ ꯐꯤꯕꯝꯁꯤꯗ ꯑꯩꯅ ꯅꯪꯕꯨ ꯅꯨꯡꯁꯤ ꯍꯥꯏꯗꯨꯅꯁꯨ ꯑꯩ ꯅꯪꯕꯨ ꯂꯧꯁꯤꯟꯕ ꯉꯝꯃꯣꯏ 10ꯗ 12ꯗ ꯒ꯭ꯔꯦꯖꯨꯑꯦꯁꯟꯗ ꯃꯥꯁꯇꯔꯗ ꯃꯀꯣꯛꯇ ꯊꯣꯡꯉꯛꯈꯤꯕ ꯇꯣꯄꯔꯗ ꯑꯣꯏꯔꯛꯈꯤꯕ ꯇꯥꯅꯤꯡꯊꯦꯝꯅ ꯍꯧꯖꯤꯛ ꯐꯥꯎꯕ ꯑꯗꯨꯃꯥꯏꯅ ꯑꯗꯨꯝ ꯂꯩꯔꯤꯗꯨ ꯀꯩꯒꯤꯅꯣ ꯊꯕꯛ ꯑꯃꯠꯇ ꯇꯧꯔꯔꯣꯏ ꯍꯥꯏꯔꯣ ꯑꯩꯅ ꯃꯀꯣꯛ ꯊꯣꯡꯉꯦ ꯍꯥꯏꯗꯨꯅꯁꯨ ꯊꯕꯛ ꯇꯧꯅꯕ ꯁꯦꯟ ꯄꯤꯁꯟꯕ ꯉꯝꯗꯦ ꯀꯔꯞꯁꯟꯒꯤ ꯆꯠꯅꯕꯤꯁꯤ ꯂꯣꯏꯕ ꯉꯥꯏꯕ ꯇꯥꯕꯅꯤ ꯊꯥꯖ ꯑꯩꯁꯦ ꯏꯟꯇꯔꯚ꯭ꯌꯨ ꯀꯌꯥ ꯌꯥꯎꯈ꯭ꯔꯦ ꯑꯦꯛꯖꯥꯝ ꯀꯌꯥꯁꯨ ꯊꯥꯈ꯭ꯔꯦ ꯑꯗꯨꯕꯨ ꯃꯥꯏꯊꯤꯕ ꯉꯥꯛꯇ ꯑꯣꯏꯈꯤ ꯑꯩꯒꯤꯁꯨ ꯃꯄꯨ ꯃꯥꯅ ꯎꯕꯤꯔꯛꯇꯨꯅ ꯐꯤꯔꯦꯞ ꯑꯃꯗꯤ ꯊꯝꯕꯤꯔꯛꯈꯤꯅꯤ ꯃꯇꯝꯗꯨꯐꯥꯎ ꯅꯪ ꯑꯩ ꯉꯥꯏꯃꯤꯟꯅꯁꯤ ꯅꯪꯒꯤ ꯐꯤꯔꯦꯞꯇꯣ ꯅꯪ ꯑꯗꯨꯝ ꯉꯥꯏꯍꯧꯔꯣ ꯊꯥꯖ ꯍꯣꯏ ꯍꯣꯡꯗꯕ꯭ꯔꯦ ꯌꯥꯝ ꯐꯈ꯭ꯔꯖꯥꯠꯅꯤ ꯍꯣꯏ ꯍꯣꯏ ꯆꯠꯂꯦ ꯍꯩꯃꯥ ꯐꯩ ꯅꯪ ꯆꯠꯂꯨ ꯅꯪ ꯑꯩ ꯈꯨꯠꯇꯩ ꯅꯥꯊꯣꯛꯄ ꯉꯝꯕ꯭ꯔꯥ ꯌꯦꯡꯁꯦ ꯍꯩ ꯉꯥꯏꯈꯣ ꯅꯪ ꯉꯥꯏꯈꯣ ꯀꯗꯥꯏꯗꯅꯣ ꯆꯦꯟꯕ ꯌꯥꯕ꯭ꯔꯣ ꯍꯥ ꯅꯪ ꯆꯦꯟꯕ ꯌꯥꯕ꯭ꯔꯣ ꯀꯗꯥꯏꯗꯅꯣ ꯍꯥ ꯀꯔꯤ ꯀꯔꯤ ꯊꯕꯛ ꯍꯥ ꯀꯔꯤꯒꯤꯅꯣ ꯅꯪꯅ ꯂꯨꯍꯣꯡꯒꯗꯧꯕ ꯍꯌꯦꯡꯗ ꯉꯥꯏꯔꯕ ꯅꯪꯅ ꯀꯔꯤꯒꯤ ꯆꯦꯟꯒꯦ ꯇꯧꯔꯤꯅꯣ ꯍꯥ ꯏꯁ ꯏꯆꯥꯗꯤ ꯄꯋꯥꯔ ꯄꯥꯏꯔꯦꯍꯦ ꯏꯁ ꯂꯨꯍꯣꯡꯒꯗꯧꯕ ꯍꯌꯦꯡꯗ ꯉꯥꯏꯔꯕ ꯅꯪꯅ ꯆꯦꯟꯒꯦ ꯇꯧꯔꯤꯅꯤꯅꯦ ꯍꯥ ꯅꯠꯇꯦꯕ ꯏꯃꯥ ꯊꯕꯛ ꯑꯝꯇ ꯆꯠꯀꯦ ꯇꯧꯕꯅꯦ ꯀꯔꯤ ꯊꯕꯛ ꯍꯥ ꯀꯔꯤ ꯊꯕꯛ ꯏꯁ ꯅꯪꯅꯅꯦ ꯅꯤꯡꯊꯦꯝ ꯃꯅꯥꯛ ꯆꯠꯀꯅꯤ ꯆꯠꯂꯣꯏ ꯍꯥꯏꯕꯁꯦ ꯇꯨ ꯖꯝ ꯆꯨꯊꯔꯛꯏꯕ ꯅꯣꯡꯁꯦ ꯁꯤꯅ ꯂꯣꯏ ꯈꯪꯉꯕꯅꯤ ꯆꯪꯉꯨ ꯆꯪꯗꯕ ꯌꯥꯔꯣꯏ ꯆꯪꯉꯨ ꯑꯩꯈꯣꯏ ꯃꯥꯁꯤꯗꯤꯕ ꯍꯩꯃꯥ ꯆꯠꯂꯣꯏ ꯃꯤꯅ ꯊꯕꯛ ꯑꯝꯇ ꯆꯠꯀꯦ ꯇꯧꯕꯅꯦ ꯆꯪꯗꯕ ꯌꯥꯗꯦ ꯆꯪꯉꯨ ꯆꯠꯂꯣꯏ ꯍꯩꯃꯥ ꯌꯥꯗꯤꯌꯦ ꯆꯪꯗꯕ ꯌꯥꯔꯣꯏ ꯅꯪ ꯆꯪꯉꯨ ꯌꯥꯝ ꯆꯠꯂꯅꯤꯡꯉꯗꯤ ꯐꯝꯃꯦ ꯑꯗꯨꯏꯗꯤ ꯐꯝꯃꯒ ꯂꯩꯈ꯭ꯔꯦ ꯆꯠꯂꯣꯏ ꯍꯩꯃꯥ ꯆꯪꯁꯤ ꯂꯥꯛꯑꯣ ꯆꯪꯉꯣꯏ ꯍꯥꯏꯕꯅꯤ ꯑꯩ ꯆꯪꯉꯣꯏ ꯍꯥꯏꯕꯅꯤ ꯑꯩ ꯆꯪꯉꯣꯏ ꯍꯥꯏꯕꯅꯤ ꯏꯁ ꯑꯩ ꯆꯪꯉꯣꯏ ꯍꯥꯏꯕꯅꯤ ꯃꯤ ꯇꯥꯔꯦ ꯍꯥꯏꯕꯗꯤ ꯅꯪꯅ ꯅꯤꯡꯊꯦꯝ ꯎꯅꯒꯦ ꯍꯦꯛ ꯍꯥꯏꯕꯒ ꯅꯣꯡ ꯍꯦꯛꯇ ꯍꯩꯗꯩꯅꯦ ꯆꯪꯁꯤ ꯂꯥꯛꯑꯣ ꯆꯪꯉꯨ ꯇꯥꯅꯤꯡꯊꯦꯝ ꯅꯪ ꯑꯩꯕꯨ ꯁꯨꯝ ꯋꯥꯍꯜꯂꯤꯁꯤ ꯀꯩꯒꯤꯅꯣ ꯑꯩꯅ ꯅꯨꯡꯁꯤꯕꯗꯤ ꯅꯪ ꯈꯛꯇꯅꯤ ꯅꯪꯒꯤ ꯌꯥꯏꯐꯅꯕ ꯈꯟꯕꯅ ꯑꯩꯒꯤꯗꯤ ꯊꯧꯗꯥꯡꯅꯤ ꯅꯪ ꯅꯨꯡꯉꯥꯏ ꯌꯥꯏꯐꯅ ꯄꯥꯟꯕ ꯑꯣꯏꯌꯨꯀꯣ 이스 루홍은 나 사두 손더럭네 레까이 미나 마짜제 비저닝드비 마마니 하엘라게 하이리로 낭네 노시 농원기 와칸다 사라헨 바가티 야로이 라오 ai chaning de ba ni ai nang ngambra yenge na kya to ai chaning de yenge lao taning them 다자 넌 당신 게 있는 다우시고 ngasi ai ge jing pon mi sida taning them da na chalai gi nak talak ta ban tro ai na kayam rong ngani kayam nungai ra moi hai ba taning them na khong de kai gi no nang lai bse mine kan ki ogi ba to de baside nang chalo taning them na tan dras ai chakani se ngasi ai ge jing pot ke sa thang ne
ꯃꯁꯤꯃꯗꯤ ꯅꯆꯜꯅ ꯑꯔꯣꯏꯕ ꯑꯣꯏꯅ ꯏꯟꯖꯔꯝꯒꯦ ꯇꯥꯅꯤꯡꯊꯦꯝ. 타자, ꯑꯩꯒꯤ ꯐꯤꯕꯝꯁꯤꯅ ꯅꯪꯒꯤ ꯅꯨꯡꯁꯤꯕꯕꯨ ꯃꯤꯔꯥꯏꯔꯕꯅꯤꯀꯣ. ꯅꯪ ꯆꯠꯂꯣꯀꯣ 타자. 이때마! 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 Mangal, tare. Kaidawrage nangbo? 따서보 저거 이때미 부착하보. Chatni na loisalhorabani. Nangbu, nang tasawda kari hainingba lege. 그래서 나때다. 아이니 세tam게 하고도 아도기 좀 강행단 떠고. Nangidamak, nang tasaw khoi. Itay me khoi su yam lay sidi. Tamgadabani. 이때마. 난 시험 파이고. 난 뭐이기 때문에 방사 보세요. 난 아우디 기야 되라고 파는 거. Kaigino nang adumay haidubu. Wakal sundagan. Kaino, nungaigidre. Inausing ya watpam talehelo. Tacho. Tacho gi jagoi sabadri stick tay bidu tainu haiba tacho. Ui! Hey, mi ya pamdi ne, thingnagum jikko. Nangna hairido thoiba. Nangna hairido yam chumi. Haininga su leiti. Tacho. Laikai ne khoi thibong thapira bro. Tacho ujidi ba. Tacho. Laikai ma pali se kan khangdro tacho ja. Laikai ne khoi thibong thapira bro. Laikai ma pali bese. ꯑꯩꯈꯣꯏ ꯁꯨ ꯂꯩꯀꯥꯏꯒꯤ ꯈꯔ ꯈꯜꯂꯒ ꯆꯠꯄꯗꯤ ꯐꯕꯅꯦ ꯇꯥꯆꯧ ꯔꯤꯁꯇ꯭ꯔꯤꯛ ꯁꯪꯕꯗꯨ ꯁꯪꯒꯅꯨ ꯍꯥꯏꯕꯅꯦ ꯇꯥꯆꯧ ꯌꯥꯔꯦ ꯃꯁꯤ ꯑꯁ ꯃꯣꯏ ꯇꯥꯆꯧꯁꯨꯅꯦ ꯑꯉꯥꯡꯁꯤꯡꯅ ꯌꯥꯗ꯭ꯔꯦ ꯍꯥꯏꯔꯗꯤ ꯈꯔꯁꯨ ꯊꯥꯗꯣꯛꯄ ꯐꯕꯅꯦ ꯆꯍꯤ ꯃꯇꯥꯡꯗꯨꯒ
ꯏꯇꯩꯃ ꯇꯥꯆꯧꯁꯦ ꯃꯦꯀꯞ ꯇꯧꯔꯤꯔꯣ ꯅꯣꯏ ꯇꯥꯆꯧꯗ ꯍꯪꯉꯣ ꯑꯗꯨꯗꯤ ꯇꯧꯗꯦꯗ ꯈꯤꯇꯪ ꯆꯝꯅ ꯄꯥꯔꯞ ꯇꯩꯕꯒꯤ ꯋꯥꯅꯤ ꯇꯥꯆꯧ ꯃꯌꯥꯝꯅ ꯑꯩꯉꯣꯟꯗꯅꯦ ꯇꯥꯆꯧꯁꯦ ꯍꯣꯃꯣꯅꯦꯅ ꯂꯛꯅꯩꯀꯣ ꯑꯩ ꯌꯥꯝ ꯏꯀꯥꯏꯖꯩꯀꯣ ꯇꯥꯆꯧ 이나하우시디 그림다 칼로누세 모이너네 강대드는네 빵앙앙저림니 ꯍꯣꯏ 호모 하이브디네 하우락까누 오이나 꽃게라 미에마 라오게라 오이레디 오이레 따서 우디야 또 막더니 봐 야르세 하이마 놀라봐 팅해봐. 팅해보니 쌀라시 짜실러자 보여자 ꯃꯁꯛꯁꯤꯡꯁꯤꯒ ꯇꯧꯔꯤꯁꯤ ꯌꯦꯡꯉꯨꯅꯦ ꯑꯩꯒꯤ ꯂꯥꯏꯕꯛꯁꯤꯗꯤꯀꯣ ꯊꯣꯛꯄꯒꯤ ꯑꯅꯧꯕ ꯍꯣꯃꯣ ꯆꯨꯕ ꯑꯃꯗ ꯍꯦꯛ ꯌꯨꯝ ꯄꯥꯜꯂꯨꯗꯅꯅꯦ ꯃꯉꯥꯜ ꯂꯥꯛꯑꯣ ꯆꯪꯉꯁꯤ ꯂꯥꯛꯑꯣ ꯍꯣꯏ ꯏꯇꯩꯃ ꯃꯉꯥꯜ ꯂꯥꯛꯑꯣ ꯑꯩꯈꯣꯏ ꯑꯝꯇ ꯆꯠꯁꯤ ꯂꯥꯛꯑꯣ ꯀꯥꯏꯗꯅꯣ ꯆꯠꯇꯣꯏꯕꯣ ꯅꯪꯕꯨ ꯏꯁꯩ ꯇꯝꯕꯤꯅꯕ ꯑꯣꯖꯥꯗꯣ ꯑꯩꯈꯣꯏ ꯄꯥꯕꯨꯡꯅ ꯄꯨꯔꯛꯑꯒ ꯑꯩꯈꯣꯏ ꯌꯨꯝꯗ ꯂꯩꯍꯧꯔꯕꯅꯦ ꯂꯥꯛꯑꯣ 이몽기 컨디션 ꯀꯩꯝꯇ ꯈꯪꯗ꯭ꯔꯤꯁꯤꯕꯨ ꯀꯩꯒꯤꯅꯣ ꯑꯩꯒꯤ ꯑꯄꯥꯝꯕꯒ ꯏꯃꯨꯡꯒꯤ ꯐꯤꯕꯝꯒ ꯀꯝꯄꯤꯌꯥꯔ ꯇꯧꯕ ꯌꯥꯔꯣꯏ ꯅꯪ ꯑꯩꯅ ꯍꯥꯏꯕꯗꯣ ꯑꯉꯥꯡꯅꯅꯦ ꯅꯪ ꯃꯌꯥꯝ ꯁꯤꯖꯤꯟꯅꯔꯗꯤꯅꯦ ꯑꯐꯕ ꯌꯥꯝ ꯑꯣꯏꯔꯣꯏ ꯍꯥꯏꯔꯤꯁꯤꯅꯤ ꯃꯁꯤ ꯆꯩꯗꯨ ꯀꯗꯥꯏ ꯂꯩꯈ꯭ꯔꯦ ꯃꯁꯦ ꯏꯃꯥ ꯑꯣꯏꯔꯁꯨ ꯆꯩꯅ ꯀꯜꯂꯗꯤ ꯀꯌꯥ ꯑꯐꯕ ꯑꯣꯏꯔꯣꯏ ꯑꯗꯨꯒ ꯁꯤꯠꯇ꯭ꯔꯤꯕ ꯑꯉꯥꯡꯅꯣ ꯌꯦꯡꯉꯨꯅꯤꯁꯦ ꯃꯁꯤ ꯑꯉꯥꯡꯁꯤ ꯃꯥꯡꯉꯤꯗ 5, 6, 8 오이 아이쿠이기 까르기 마망다네 밍셀 생독나바 와이퍼 마 야우두 강니드나 강니해봐 너희 얌똥어마네봐 아두가 짭 많으네 코치 하이두이바 아두 예롬다 하나 하이두니꼬 예 오이 예 이마 하이마 바bun가 따우리지 까이노 파리 까이데오래 하 이파이붕어 까이데오로기 나티 까리기노 낭리 시암 차오리시보 바bun이 머왕도 하이마 까이노네 하이시보 샤우로노바 잉오이 레카이 마망시드네 와와 라우너나 타박시 똥너르 굼치고 이사디네 야암나 와칸 따브니 이사나 nga랑 하이버 센도 삐르가 로이레 까이노 이파나 이파레리시디 낭기다막네 이파네 힝이세 강이드나 세 시가름니 ngan ta hello ko pari hai ngan ta hello ko 오자 hai kai do re 안강씨 à 만나면 매암 디나라가네 팥떡 진짜 짜이 해오자 kai nu ne hai si bo 오라보니까 na ti ai sa pari si bo 호여자 망가버니 망가버니 kai nu ne hai si bo yari noi ne hai do ai loi ne khangi ai di ne no pho u de khangi da na noi ne hai do loi ne summi hani ai su lei ti kan de se makha sa ta si se jagoi makha sa ta si se 아 그이놈이 만도이시보 이베마 하 나티 낭보 후지부 뚜밍들버라네 ꯄꯥꯕꯨꯡ ꯇꯨꯝꯕꯒ ꯌꯥꯗ꯭ꯔꯦꯗ 이사 그래도래 이사부 확장 감들버로 ꯀꯩꯁꯨ ꯇꯧꯗꯦꯗ ꯄꯥꯕꯨꯡ 하이 그리기노 아두가 이사나 tumba saba matam kairide ꯄꯥꯕꯨꯡ ꯃꯉꯥꯜꯒꯤ ꯈꯟꯕꯗꯅꯦ ꯄꯥꯕꯨꯡꯗ ꯍꯦꯛꯇ ꯍꯥꯏꯔꯒꯦ ꯄꯥꯕꯨꯡ아 ꯃꯉꯥꯜꯁꯦ ꯁꯩꯁꯛꯄ ꯑꯐꯕ ꯃꯤ ꯑꯃ ꯑꯣꯏꯍꯟꯁꯤꯀꯣ ꯑꯗꯨꯒꯤꯗꯃꯛꯇꯗꯤ ꯃꯄꯥ ꯑꯩ ꯑꯃ ꯏꯆꯥꯎ ꯆꯥꯎꯅ ꯂꯩꯔꯤꯁꯤꯗꯤ ꯄꯥꯕꯨꯡꯅ ꯃꯉꯥꯜꯒꯤ ꯏꯁꯩꯁꯦ ꯃꯊꯪ ꯐꯣꯡꯕꯤꯌꯨꯀꯣ
ꯑꯩꯒꯤ ꯅꯥꯏꯇꯣꯝ ꯄꯣꯛꯆꯕꯤ ꯏꯆꯥꯅ ꯍꯥꯏꯕꯗꯕꯨ ꯃꯄꯥ ꯑꯩꯅ ꯀꯔꯤꯒꯤ ꯌꯥꯔꯣꯏꯗꯒꯦ ꯄꯥꯕꯨꯡ ꯅꯪꯁꯦ ꯌꯥꯝ ꯐꯩꯀꯣ ꯑꯗꯨꯗꯤꯅꯦ ꯃꯇꯝꯁꯤꯁꯨ ꯌꯥꯝꯅ ꯊꯦꯡꯖꯤꯜꯂꯛꯂꯦ ꯅꯪ ꯇꯨꯝꯅꯅꯕ ꯇꯧꯔꯁꯤ ꯂꯥꯛꯑꯣ ꯍꯣꯏ ꯂꯥꯛꯑꯒꯦ ꯄꯥꯕꯨꯡ ꯍꯥꯟꯅ ꯆꯪꯕꯤꯔꯝꯃꯣ ꯑꯗꯨꯗꯤ ꯂꯥꯛꯑꯣꯀꯣ ꯄꯪꯊꯦꯡ ꯊꯦꯡꯉꯛꯑꯅꯨ ꯏꯄꯥ ꯆꯪꯉꯦꯀꯣ ꯍꯣꯏ ꯏꯄꯥ ꯆꯪꯉꯦ ꯄꯥꯕꯨꯡꯗꯁꯨ ꯐꯣꯡꯗꯣꯛꯈ꯭ꯔꯦ ꯃꯉꯥꯜ ꯂꯥꯛꯑꯣ ꯕꯁꯦ ꯆꯅꯨ ꯀꯥꯏꯗꯅꯣ ꯅꯪꯅ ꯑꯩ ꯀꯣꯏꯆꯤꯡ ꯆꯤꯡꯉꯤꯁꯦ ꯂꯥꯛꯇ ꯂꯥꯛꯑꯣ ꯃꯉꯥꯜ ꯁꯦ ꯁꯤꯗ ꯐꯝꯃꯣ ꯆꯅꯨ ꯀꯗꯥꯏꯗꯅꯣ ꯅꯪꯅ ꯑꯩ ꯄꯨꯔꯛꯏꯁꯦ ꯅꯌꯨꯝꯗ ꯑꯗꯨꯝ ꯂꯩꯕꯗꯣ ꯕꯣꯔꯤꯡ ꯆꯨꯔꯅꯤꯅ ꯃꯄꯥꯟꯁꯤꯗ ꯄꯨꯊꯣꯛꯄꯤꯔꯛꯏꯅꯦ ꯑꯁ ꯑꯗꯨꯒ ꯅꯪꯅ ꯑꯩꯉꯣꯟꯗ ꯀꯩꯅꯣꯝ ꯍꯥꯏꯅꯤ ꯍꯥꯏꯕꯗꯣ ꯉꯁꯤꯗꯤ ꯍꯥꯏꯔꯛꯎꯀꯣ ꯑꯩ ꯉꯁꯤꯗꯤ ꯁꯣꯏꯗꯅ ꯍꯥꯏꯔꯒꯦ ꯑꯗꯣ ꯑꯩꯒꯤ ꯋꯥꯁꯦ ꯍꯥꯏꯗ꯭ꯔꯤꯉꯩꯗ ꯅꯪꯉꯣꯟꯗ ꯋꯥꯍꯪ ꯑꯝꯇꯪꯗꯤ ꯍꯪꯒꯦ ꯍꯪꯉꯣ ꯀꯩꯅꯣ ꯃꯉꯥꯜ ꯀꯔꯤꯒꯨꯝꯕ ꯅꯪꯒꯤ ꯅꯐꯝꯗ ꯄꯥꯠꯀꯤ ꯊꯝꯕꯥꯜ ꯑꯃꯒ ꯐ꯭ꯂꯥꯋꯔ ꯄꯣꯠꯇ ꯅꯤꯡꯊꯤꯖꯅ ꯁꯥꯠꯄ ꯔꯣꯁ ꯑꯃꯒ ꯄꯤꯕ ꯇꯥꯔꯕꯗꯤ ꯅꯪ ꯀꯔꯝꯕ ꯂꯧꯒꯅꯤ ꯑꯗꯨꯗꯤ ꯑꯩ ꯀꯃꯥꯏ ꯈꯪꯗꯣꯏꯕ ꯎꯁꯨꯗꯅ ꯎꯗ꯭ꯔꯁꯨ ꯂꯩꯅꯝꯗꯨꯗꯤ ꯈꯪꯉꯤꯗꯅ ꯁꯦ ꯍꯥꯏꯌꯣꯕ ꯁꯦ ꯅꯪ ꯀꯔꯝꯕ ꯂꯧꯗꯣꯏꯅꯣ ꯑꯁ ꯁꯦ ꯍꯥꯏꯌꯣꯕ ꯄꯥꯠꯀꯤ ꯊꯝꯕꯥꯜꯗꯣ ꯑꯣꯏꯅ ꯂꯧꯔꯒꯦꯕ ꯑꯩꯅ ꯈꯜꯂꯦꯕ ꯅꯪ ꯑꯗꯨ ꯁꯣꯏꯗꯅ ꯂꯧꯅꯤꯅ ꯃꯉꯥꯜ ꯅꯪꯒꯤ ꯈꯨꯠꯇꯣ ꯑꯃꯨꯛꯇ ꯄꯤꯔꯛꯑꯣ ꯀꯩꯒꯤꯅꯣ ꯌꯥꯝ ꯍꯪꯅꯣ ꯄꯤꯔꯛꯑꯣ ꯁꯤꯗꯤ ꯑꯩꯉꯣꯟꯗ ꯀꯩꯗꯧꯗꯣꯏꯕ ꯎꯁꯨ ꯎꯗꯕ ꯑꯩꯉꯣꯟꯗ ꯁꯤ ꯄꯤꯔꯤꯁꯤ ꯀꯩꯒꯤꯅꯣꯕ ꯃꯤꯠ ꯎꯗꯕ ꯑꯩꯈꯣꯏꯒꯤꯗ ꯑꯣꯏꯅ ꯂꯩꯔꯛꯀꯦꯗꯤ ꯍꯥꯏꯗ꯭ꯔꯒ ꯑꯩꯁꯨ ꯐꯅ ꯀꯟꯅꯗꯤ ꯊꯤꯕꯅꯦ ꯐꯪꯗ ꯇꯧꯕꯅꯦ ꯑꯗꯣ ꯅꯪ ꯁꯤꯁꯦ ꯆꯦꯛꯁꯤꯟꯅ ꯊꯝꯃꯨꯀꯣ ꯑꯩꯅ ꯊꯥꯖꯕ ꯂꯩ ꯃꯁꯤꯒꯤ ꯆꯟꯅꯐꯝ ꯅꯣꯡꯃꯗꯤ ꯁꯣꯏꯗꯅ ꯂꯥꯛꯈꯤꯅꯤ ꯍꯣꯏ ꯅꯪꯒꯤ ꯈꯨꯗꯣꯜꯁꯦ ꯑꯩ ꯆꯦꯛꯁꯤꯟꯅ ꯊꯝꯃꯒꯦ ꯑꯗꯣ ꯃꯉꯥꯜ ꯑꯩ ꯅꯪꯉꯣꯟꯗ ꯋꯥ ꯑꯝꯇ ꯍꯥꯏꯒꯦ ꯍꯥꯏꯌꯣ ꯃꯉꯥꯜ ꯑꯩ ꯅꯪꯕꯨ ꯌꯥꯝ ꯅꯨꯡꯁꯤꯌꯦ ꯑꯩꯁꯨ ꯅꯪꯕꯨ ꯃꯔꯨꯞ ꯑꯃ ꯑꯣꯏꯅ ꯅꯨꯡꯁꯤꯁꯤꯗꯤ ꯑꯁ ꯑꯗꯨꯒꯤ ꯈꯨꯅꯨꯡꯁꯤꯗꯣ ꯅꯠꯇꯦ ꯍꯥꯏꯕ ꯑꯗꯨ ꯅꯠꯇꯕꯗꯤ ꯑꯩ ꯈꯪꯗꯦ ꯀꯣꯟꯅ ꯈꯟꯅꯔꯁꯤ ꯑꯗꯣ ꯃꯉꯥꯜ ꯑꯩꯅ ꯍꯪꯉꯤꯕ ꯋꯥꯍꯪꯁꯤꯒꯤ ꯄꯥꯎꯈꯨꯝ ꯅꯪ ꯅꯣꯡꯃꯗꯤ ꯁꯣꯏꯗꯅ ꯄꯤꯌꯨꯀꯣ ꯍꯣꯏꯕ ꯄꯤꯒꯦꯕ ꯅꯪ ꯀꯅꯥꯒꯤꯁꯨ ꯑꯣꯏꯕ ꯌꯥꯔꯣꯏ ꯑꯩ ꯈꯛꯇꯒꯤꯅꯦ ꯑꯁ ꯌꯥꯔꯦꯗ ꯍꯩꯃꯥ ꯑꯩꯒꯤ ꯄꯤꯁꯨꯝꯁꯤꯗꯤ ꯍꯩꯃꯥ ꯄꯤꯛꯇꯛ ꯄꯤꯁꯨꯝ ꯑꯅꯤ ꯊꯝꯕꯥꯜ ꯂꯩꯀꯥ ꯉꯝꯖꯔꯤꯕ ꯐꯖꯔꯕ 우사 컬레 까브랑기 터리는 찢는 뿔레 야레다 파저레다 해마 까위니 해 ꯃꯣꯏ ꯇꯥꯆꯧ ꯆꯠꯄꯤꯗꯧꯔꯕ꯭ꯔꯣ 해마 ꯑꯩ ꯆꯠꯂꯒꯦ ꯇꯧꯔꯝꯃꯤꯅꯤ ꯑꯗꯣ ꯑꯩ ꯉꯁꯤꯗꯤ ꯈꯔ ꯊꯦꯡꯉꯛꯄ ꯌꯥꯏꯀꯣ
ꯑꯩ ꯉꯁꯤꯗꯤ ꯍꯛꯆꯥꯡꯁꯨ ꯀꯌꯥ ꯅꯨꯡꯉꯥꯏꯇꯦ ꯃꯪꯁꯨ ꯀꯌꯥ ꯅꯨꯡꯉꯥꯏꯔꯝꯗꯕ ꯌꯥꯔꯒꯗꯤ ꯈꯤꯇꯪ ꯉꯟꯅ ꯍꯟꯕꯤꯔꯛꯑꯣ ꯍꯣꯏ ꯍꯣꯏ ꯑꯩ ꯉꯟꯅꯅꯕ ꯍꯣꯠꯅꯔꯛꯀꯦꯀꯣ ꯑꯗꯨꯔꯗꯤ ꯑꯩ ꯆꯠꯂꯨꯈꯤꯒꯦꯀꯣ ꯍꯣꯏ ꯆꯠꯂꯦ ꯄꯤꯛꯇꯛ ꯄꯤꯛꯇꯛ ꯄꯤꯁꯨꯝ ꯑꯅꯤ ꯊꯝꯕꯥꯜ ꯂꯩꯀꯥꯏ ꯇꯝꯐꯥ ꯑꯩ ꯌꯨꯝ ꯍꯜꯂꯒꯦ ꯕꯥ ꯀꯩꯗꯧꯔꯒꯦ ꯑꯃꯨꯛ ꯑꯩ ꯌꯥꯝ ꯇꯜꯂꯦ ꯅꯪꯅ ꯅꯨꯄꯥ ꯎꯅꯔ ꯑꯩ ꯀꯩꯗꯧ ꯂꯩꯌꯨ ꯍꯥꯏꯅꯣ ꯅꯣꯏ ꯅꯨꯡꯁꯤ ꯅꯨꯡꯉꯣꯜ ꯋꯥꯔꯤ ꯁꯥꯟꯅꯕꯗꯣ ꯑꯩ ꯇꯥꯕ ꯌꯥꯝ ꯍꯩꯅꯔꯣꯏ 이베마 ꯅꯪꯁꯨꯅꯦ ꯅꯨꯄꯥ ꯑꯝꯇ ꯀꯣꯏꯗꯅ ꯂꯩꯕꯗꯤ ꯌꯥꯔꯣꯏ ꯑꯗꯨꯏ ꯁꯔꯨꯛꯅꯦ ꯑꯃ ꯀꯣꯏꯅꯕ ꯇꯧꯁꯦ ꯍꯜꯂꯣ ꯀꯩꯅꯣ ꯍꯥ ꯑꯣ ꯅꯪ ꯂꯥꯛꯑꯔꯣꯏꯕ ꯐꯩ ꯅꯪ ꯉꯁꯤꯗꯒꯤ ꯂꯣꯏꯅꯔꯕꯅꯤꯀꯣ ꯃꯇꯨꯡꯗꯅꯦ ꯑꯩꯉꯣꯟꯗ ꯎꯅꯁꯦꯁꯨ ꯍꯥꯏꯔꯛꯀꯅꯨ ꯐꯣꯟꯁꯨ ꯇꯧꯔꯛꯀꯅꯨ ꯑꯩꯒꯤꯗꯤꯅꯦ ꯅꯨꯄꯥ ꯃꯌꯥꯝ ꯑꯃ ꯋꯥꯠꯇꯅ ꯂꯩ ꯈꯪꯉꯦꯗꯅ ꯊꯝꯃꯣ ꯌꯥꯔꯦ ꯅꯪ ꯀꯣꯏ ꯅꯨꯄꯥꯁꯦ ꯀꯌꯥꯅꯣ 이베마 누파이 와디네 ꯌꯨꯝꯗꯅꯦ ꯍꯣꯔꯦꯟ ꯐꯖꯅ ꯈꯨꯊꯦꯛꯑꯒꯅꯦ ꯍꯥꯏꯔꯒꯦ ꯌꯥꯝꯒ꯭ꯔꯦ ꯂꯥꯛꯑꯣ ꯆꯠꯁꯤ ꯂꯥꯛꯑꯣ ꯑꯁ ꯅꯪꯁꯤꯗꯤ ꯆꯠꯂꯣ ꯆꯠꯁꯦ ꯁꯤꯗꯩ ꯁꯤꯃꯒ ꯍꯥꯞꯄꯤꯔꯛꯑꯣ ꯁꯤꯃꯒ ꯍꯥꯞꯄꯤꯔꯛꯑꯣ ꯑꯇꯩ ꯁꯤꯗꯩ ꯁꯤꯃꯒ ꯍꯥꯞꯄꯤꯔꯛꯑꯣ ꯑꯇꯩ ꯑꯇꯣꯞꯄꯗꯤ ꯂꯩꯇ꯭ꯔꯕ 이태마 이싱 보틀 마차 아무튼 오셔게봐 ꯁꯤꯕꯨ ꯑꯩꯈꯣꯏ ꯊꯣꯡꯒꯥꯜ ꯂꯥꯜꯂꯒ ꯅꯨꯡꯇꯤꯒꯤ ꯒꯥꯔꯤ ꯃꯆꯥꯗ ꯆꯠꯄꯗꯣ ꯅꯠꯇ꯭ꯔꯥꯅꯦ ꯑꯣꯏꯅꯤꯗ ꯃꯥꯅꯤꯗ ꯂꯥꯛꯑꯣ ꯑꯩ ꯉꯥꯏꯔꯦ ꯀꯅꯥꯅꯣ ꯌꯦꯡꯉꯤꯗꯨꯕꯣ ꯈꯪꯉꯤꯌꯦ ꯀꯅꯥꯝ ꯌꯦꯡꯗꯦꯗ ꯆꯠꯁꯤ ꯂꯥꯛꯑꯣ ꯀꯥꯈꯠꯂꯣ ꯆꯠꯁꯤ ꯂꯥꯛꯑꯣ ꯑꯝꯇ ꯉꯥꯏꯕꯤꯈꯣꯕ ꯀꯔꯤ ꯁꯣꯝꯅ ꯑꯩꯈꯣꯏ ꯊꯣꯡꯒꯥꯜ ꯂꯥꯜꯂꯒ ꯆꯠꯄꯁꯦ ꯑꯩꯅ ꯑꯌꯥꯝꯕ ꯃꯇꯝꯗ ꯎꯖꯩ ꯍꯣꯏ ꯁꯣꯏꯗꯅ ꯎꯕꯤꯔꯝꯒꯅꯤ ꯑꯩꯁꯦ ꯁꯣꯝꯗ ꯀꯩꯒꯨꯝꯕ ꯑꯝꯇꯪ ꯍꯥꯏꯖꯅꯤꯡꯕ ꯀꯩꯅꯣ ꯍꯦꯛꯇ ꯍꯥꯏꯕꯤꯌꯨ ꯁꯣꯝꯅ ꯌꯥꯕꯤꯔꯒꯗꯤ ꯁꯤ ꯑꯝꯇ ꯂꯧꯁꯤꯟꯕꯤꯌꯨ ꯀꯩꯅꯣ ꯁꯤꯕꯣ ꯑꯩꯅ ꯐꯣꯡꯗꯣꯛꯅꯤꯡꯕꯁꯤꯡꯗꯣ ꯁꯤꯒꯤ ꯃꯇꯦꯡ ꯂꯧꯔꯒ ꯏꯖꯈ꯭ꯔꯕꯅꯦ ꯑꯗꯣ ꯁꯣꯝꯅ ꯌꯥꯕꯤꯔꯒꯗꯤ ꯍꯌꯦꯡ ꯅꯨꯡꯊꯤꯜꯒꯤ ꯄꯨꯡ 2:30 ꯇꯥꯕꯗꯣ ꯑꯗ ꯑꯩꯈꯣꯏ ꯃꯅꯤꯡꯒꯤ ꯆꯤꯜꯗ꯭ꯔꯦꯟ ꯄꯥꯔꯛꯇꯨꯗ ꯑꯝꯇ ꯂꯥꯛꯄꯤꯌꯣ ꯍꯣꯏ ꯂꯥꯟꯅꯗꯤ ꯂꯧꯕꯤꯒꯅꯨ ꯑꯩ ꯀꯔꯤꯒꯨꯝꯕ ꯋꯥꯔꯤ ꯑꯔꯨꯕ ꯑꯝꯇ ꯁꯥꯟꯅꯖꯒꯦ ꯇꯧꯕꯅꯦ ꯍꯣꯏ ꯑꯩ ꯁꯣꯏꯗꯅ ꯂꯥꯛꯆꯒꯦ ꯑꯩ ꯉꯁꯤꯒꯤꯗꯤ ꯑꯃꯨꯛ ꯆꯠꯂꯨꯈꯤꯒꯦ ꯍꯣꯏ
ꯑꯩꯅ ꯏꯖꯈꯤꯕ ꯋꯥꯔꯣꯜꯁꯤꯡꯗꯣ ꯄꯥꯕꯤꯔꯕ꯭ꯔꯥ? ꯄꯥꯔꯦ. ꯑꯩꯅ ꯏꯖꯈꯤꯕꯗꯣ ꯑꯩꯒꯤ ꯊꯃꯣꯏꯒꯤ ꯑꯁꯦꯡꯕ ꯋꯥꯔꯣꯜ ꯉꯥꯛꯇꯅꯦ. ꯑꯩꯒꯤ ꯄꯨꯟꯁꯤꯗ ꯅꯨꯄꯥ ꯑꯃꯇꯗ ꯅꯨꯡꯁꯤꯕ ꯐꯥꯎꯈꯤꯗ꯭ꯔꯤ. ꯑꯗꯨꯕꯨ ꯇꯥꯃꯣꯒ ꯊꯦꯡꯅꯔꯨꯕ ꯃꯤꯀꯨꯞꯇꯒꯤ ꯑꯩꯒꯤ ꯊꯃꯣꯏꯗ ꯀꯔꯤꯅꯣ ꯍꯥꯏꯐꯝ ꯈꯪꯗꯕ ꯑꯃ ꯐꯥꯎꯈꯤ. ꯃꯇꯥꯡ ꯑꯁꯤꯗ ꯇꯥꯃꯣꯒꯤ ꯊꯃꯣꯏꯗ ꯂꯩꯕꯗꯣ ꯑꯩꯉꯣꯟꯗ ꯃꯌꯦꯛ ꯁꯦꯡꯅ ꯍꯥꯏꯕꯤꯌꯨ. ꯀꯅꯥꯒꯨꯝꯕꯤ ꯑꯃꯒꯤ ꯊꯃꯣꯏꯅ ꯑꯩꯕꯨ ꯅꯨꯡꯁꯤꯕꯤꯕ ꯑꯩꯒꯤꯗꯤ ꯂꯥꯏꯕꯛ ꯐꯕꯅꯤ. ꯑꯗꯣ ꯂꯤꯛꯂꯥ. ꯑꯝꯇ ꯉꯥꯏꯈꯣꯀꯣ, ꯁꯦꯀꯦꯟ ꯑꯝꯇ. ꯍꯜꯂꯣ? ꯀꯩꯕ? ꯑꯣ ꯍꯣꯏ ꯍꯣꯏ, ꯑꯩ ꯂꯥꯛꯑꯒꯦ. ꯂꯥꯛꯑꯦ. ꯌꯨꯝꯗꯒꯤ ꯑꯊꯨꯕ ꯄꯥꯎ ꯑꯃ ꯂꯥꯛꯑꯦ. ꯆꯠꯂꯨꯗ ꯌꯥꯔꯣꯏ. ꯇꯥꯃꯣꯒ ꯑꯃꯨꯛ ꯊꯦꯡꯅꯔꯒ ꯐꯖꯅ ꯋꯥꯔꯤ ꯁꯥꯟꯅꯈꯤꯁꯦ. ꯉꯁꯤꯒꯤꯗꯤ ꯑꯝꯇ ꯆꯠꯂꯨꯈꯤꯒꯦ. ꯑꯗꯨꯒꯤ ꯃꯇꯧꯗꯨꯒ ꯑꯃꯨꯛ. ꯃꯊꯪꯗꯗꯤ ꯑꯦꯁꯣꯁꯤꯌꯦꯁꯟꯒꯤ ꯃꯔꯨꯞꯁꯦ ꯈꯔ ꯌꯥꯝ ꯇꯥꯕ ꯑꯃ ꯍꯧꯁꯤꯀꯣ. ꯍꯟꯗꯛꯇꯤ ꯌꯥꯝꯗꯦ. ꯍꯣꯏ ꯃꯊꯪꯗꯗꯤ ꯈꯔ ꯌꯥꯝꯅ ꯇꯥꯕ ꯑꯃ ꯍꯧꯔꯒ ꯂꯣꯏꯔꯦ. ꯃꯔꯥꯏꯕꯛ ꯌꯥꯝ ꯐꯔꯦꯅꯦ. ꯆꯅꯨꯅ ꯃꯔꯨꯞꯀ ꯌꯥꯎꯕꯤꯗꯅ. ꯑꯗꯨꯗꯤ ꯑꯩꯈꯣꯏ ꯑꯃꯨꯛ ꯆꯠꯂꯨꯈꯤꯒꯦ. ꯍꯣꯏ ꯆꯠꯂꯨ. ꯑꯗꯨꯗꯤ ꯑꯩꯈꯣꯏ ꯑꯃꯨꯛ ꯆꯠꯂꯨꯈꯤꯒꯦ. ꯍꯣꯏ ꯑꯩꯈꯣꯏ ꯂꯩꯍꯧꯔꯦ. ꯆꯅꯨ, ꯃꯔꯨꯞꯀꯤ ꯐꯪꯉꯛꯄ ꯁꯦꯜꯁꯦ ꯍꯌꯦꯡꯋꯥꯏ ꯏꯁꯩ ꯅꯝꯕꯗ ꯍꯥꯞꯄꯦꯀꯣ. ꯌꯥꯔꯣꯏ. ꯏꯁꯩꯒꯤ ꯁꯦꯜꯗꯤ ꯑꯩꯈꯣꯏ ꯄꯥꯕꯨꯡꯅ ꯂꯣꯏ ꯄꯨꯊꯣꯛꯀꯗꯣꯏꯅꯦ. ꯆꯅꯨ, ꯅꯪ ꯀꯗꯥꯏ ꯆꯠꯂꯨꯏꯅꯣ? ꯁꯤꯒꯤ ꯑꯦꯁꯣꯁꯤꯌꯦꯁꯟꯁꯤꯗ ꯂꯥꯛꯑꯝꯕꯅꯦ. ꯑꯗꯣ ꯏꯆꯦꯜꯒꯤ ꯃꯐꯝꯗ ꯅꯕꯨꯡ ꯋꯥ ꯑꯃ ꯍꯥꯏꯒꯗꯕꯗꯤ ꯂꯩꯀꯣ. ꯀꯩ ꯋꯥꯅꯣ ꯍꯦꯛꯇ ꯍꯥꯏꯌꯣ. ꯀꯣꯟꯅ ꯍꯥꯏꯔꯒꯦꯗ ꯇꯞꯅ. ꯍꯣꯏ. ꯃꯍꯥꯎꯒꯤ ꯋꯥꯔꯤꯅꯤꯗ. ꯀꯩꯅꯣꯅꯦ, ꯅꯕꯨꯡꯁꯦ ꯊꯕꯛ ꯑꯔꯨꯕ ꯑꯃ ꯆꯠꯀꯗꯕ ꯂꯩꯕ. ꯅꯪ ꯎꯕꯁꯤꯗ ꯑꯃꯨꯛ ꯈꯥꯝꯃꯤꯕ. ꯑꯗꯨ ꯉꯥꯏꯈꯣꯅꯦ. ꯑꯗꯨ ꯅꯪ ꯀꯣꯂꯦꯖꯇꯁꯨ ꯂꯥꯛꯄ ꯎꯗꯕ. ꯅꯪꯕꯨ ꯀꯩꯗꯧꯕ ꯌꯥꯎꯒꯦ? ꯑꯩꯁꯦ ꯍꯛꯆꯥꯡꯁꯨ ꯀꯌꯥ ꯅꯨꯡꯉꯥꯏꯇꯕ. ꯊꯕꯛꯁꯨ ꯈꯔ ꯆꯤꯟꯗꯧꯕꯅꯦ. ꯐꯔꯦꯅꯦ ꯑꯗꯨꯗꯤ. ꯀꯣꯟꯅ ꯀꯣꯂꯦꯖꯇ ꯑꯃꯨꯛ ꯊꯦꯡꯅꯕ ꯇꯥꯔꯦ. ꯑꯗꯨꯗꯤ ꯅꯕꯨꯡ ꯑꯃꯨꯛ ꯆꯠꯂꯨꯈꯤꯒꯦ. ꯍꯣꯏ. ꯑꯩ ꯅꯉꯣꯟꯗ ꯋꯥ ꯑꯃ ꯍꯥꯏꯒꯗꯕ ꯂꯩꯀꯣ. ꯆꯠꯂꯦ. चले बाय. ꯆꯅꯨ, ꯀꯅꯥꯅꯣ ꯍꯧꯖꯤꯛꯇꯨꯕꯣ? ꯑꯩꯈꯣꯏ ꯀꯣꯂꯦꯖꯀꯤ ꯁꯤꯅꯤꯌꯔꯅꯦ. ꯃꯌꯥꯝꯒ ꯃꯥꯟꯅꯗꯕꯅꯦ. ꯀꯩꯅꯣꯝ ꯇꯧꯕꯅꯦ. ꯃꯉꯥꯜ, ꯂꯥꯛꯑꯣ. ꯆꯠꯁꯤ ꯂꯥꯛꯑꯣ. ꯅꯪ ꯏꯁꯩ ꯐꯖꯅ ꯑꯣꯔꯥꯏꯒꯗꯕꯅꯤꯀꯣ. ꯅꯪꯒꯤ ꯏꯁꯩ ꯐꯣꯡꯕꯗ ꯆꯪꯒꯗꯕ ꯁꯦꯜ ꯄꯨꯝꯅꯃꯛ ꯄꯥꯕꯨꯡꯅ ꯂꯣꯏꯅ ꯄꯨꯊꯣꯛꯀꯗꯣꯏꯅꯦ. ꯃꯔꯨꯞꯀꯤ ꯁꯦꯜꯁꯤꯗꯤ ꯆꯦꯛꯁꯤꯟꯅ ꯊꯝꯃꯨꯀꯣ. Sanu muntang ako. Tanong ka, kaya chatluba no? Nanguna bala ini. Karigi? Chumdaw ba? Mahaw do. Kaino ni? Wa matang sum. Tanong thang na wama hay ni hayse. Yam kuire, kay wano hekta hayo. Natte, college election dugi wara. Hera? College ki election gi bu college shabi da kuitan tanaraga hay gadra. Adudi kay wano hekta hayo dana. Kaino ni? Aina nangi na famda wama hay gadaba laiba. Ado phongdok dawa yadra. Sumdaw ni chanu. Aina nangse yam nungsiba. Nangse ay yam oyen. Kaino tanong thang na hay duba. Parasu patrasu ay sa nangi junior ni. Ay gi senior da ay respect ninde. Aduga tanong thang nungsinungon gi matang oiragadi wakha sagatpiro no. Ay gi su nungsinazaba laizaye. Magi da magda ay lepkrabane. Ay gi punsisa magi da magda kathokrabane. Waraw binu ko.
ꯃꯍꯥꯎꯁꯦ ꯈꯤꯇꯪ ꯌꯥꯛꯏꯍꯦ ꯌꯥꯛꯁꯅꯨ ꯃꯥꯅ ꯌꯥꯛꯇꯅ ꯀꯌꯥꯝ ꯌꯥꯛꯀꯅꯦꯒꯦ ꯑꯩꯒꯤ ꯈꯣꯡꯐꯝꯁꯤꯅ ꯀꯨꯝꯒꯤ ꯅꯣꯡ ꯑꯣꯏꯅ ꯀꯤꯛꯊꯒꯅꯤ 마기 마야이 붕점 이나마 밤새 야래 야래. 이나마부 가이가이 ꯆꯠꯂꯨꯕꯅꯣ ꯅꯪꯒꯤ ꯁꯤꯗ ꯂꯥꯛꯇꯕ ꯀꯨꯏꯔꯦꯅ ꯁꯨꯝ ꯂꯥꯛꯏꯅꯤꯗ. ꯅꯪꯗꯤ ꯌꯨꯝꯗꯒ ꯁꯨꯡꯂꯥꯛ ꯂꯥꯛꯈꯤꯗ꯭ꯔꯦ. ꯅꯕꯨꯡꯁꯤꯡꯗꯨꯕꯨ ꯎꯅꯤꯡꯕ ꯐꯥꯎꯗ꯭ꯔꯕꯣ ꯅꯪꯕꯣ? ꯀꯔꯤꯒꯤ ꯎꯅꯅꯤꯡꯗꯅꯤ 이나마 ꯑꯩꯅ ꯍꯦꯟꯅ ꯎꯅꯤꯡꯉꯤꯕꯅꯦ. ꯑꯗꯨꯕꯨ ꯇꯧꯔꯤꯕꯁꯤꯅꯤ. ꯋꯥꯡꯊꯣꯏꯅ ꯅꯪꯕꯨ ꯌꯨꯝꯗ ꯆꯠꯄ ꯌꯥꯔꯣꯏ ꯀꯥꯏꯅ ꯍꯥꯏꯕ꯭ꯔꯣ? 하이부디 하이데다. 아두다 마기 터모이다 칼리바도 아이슈 강해. 마나 이부 짤하닝데 하이바. ꯈꯪꯗ꯭ꯔꯦꯗ ꯏꯕꯦꯝꯃ ꯅꯪꯒꯤ ꯅꯔꯥꯏꯕꯛꯁꯦ ꯀꯔꯤ ꯍꯥꯏꯒꯗꯕꯅꯣ ꯈꯪꯗ꯭ꯔꯦ. ꯐꯦꯁꯕꯨꯛꯇ ꯈꯪꯅꯔꯦ ꯍꯥꯏꯗꯨꯅꯕꯨ ꯅꯪꯁꯨ ꯅꯌꯨꯝ ꯀꯨꯞꯈꯩ ꯄꯥꯟꯊꯣꯛꯈꯤ. ꯌꯦꯡꯉꯣ ꯍꯧꯖꯤꯛꯇꯤ ꯀꯔꯤ ꯊꯣꯛꯑꯦ? ꯋꯥꯡꯊꯣꯏꯕꯨ ꯂꯩꯇꯕ꯭ꯔꯣ? ꯂꯩꯇꯦ. ꯃꯥꯗꯤꯅꯦ ꯉꯟꯅ ꯆꯠꯈꯤꯕ. ꯑꯗꯨꯒ ꯊꯦꯡꯅ ꯍꯟꯖꯤꯜꯂꯛꯄ. ꯑꯩꯅ ꯊꯣꯡꯕ ꯆꯥꯛ ꯏꯟꯁꯥꯡꯁꯨ ꯆꯥꯈꯤꯗ꯭ꯔꯦ ꯀꯨꯏꯔꯦ. ꯑꯦ ꯀꯩꯅꯣ ꯍꯥꯏꯁꯤꯕꯣ? ꯑꯁꯦꯡꯕꯅꯦ 이나마. ꯍꯧꯖꯤꯛꯇꯤ ꯑꯩꯒꯤ ꯈꯨꯠ ꯆꯥꯔꯣꯏ ꯍꯥꯏꯗꯅ ꯑꯩꯅ ꯊꯣꯡꯕ ꯆꯥꯛ ꯏꯟꯁꯥꯡꯒ ꯑꯃꯠꯇ ꯆꯥꯈꯤꯗ꯭ꯔꯦ. 이베마 ꯅꯪꯕꯨ ꯌꯥꯝ ꯋꯥꯔꯕ꯭ꯔꯣ? ꯅꯠꯇꯦ ꯁꯤꯗ ꯂꯩꯕ ꯅꯨꯡꯉꯥꯏꯇ꯭ꯔꯒꯅ 이나마 ꯂꯥꯛꯏꯉꯩꯁꯤꯗ ꯌꯨꯝꯗ ꯆꯠꯁꯤꯜꯂꯛꯑꯣ. ꯑꯩ ꯃꯇꯝ ꯈꯔꯗꯤ ꯈꯥꯡꯈꯤꯒꯦ. ꯑꯩ ꯃꯍꯥꯛꯄꯨꯅꯦ ꯑꯃꯨꯛꯇꯪꯗꯤ ꯋꯥꯈꯜ ꯇꯥꯅꯕ ꯍꯣꯠꯅꯈꯤꯒꯦ. ꯐꯔꯦ ꯐꯔꯦ ꯅꯪꯅ ꯌꯥꯗ꯭ꯔꯕꯅꯤꯅ ꯋꯥꯡꯊꯣꯏꯗꯣ ꯅꯪꯅ ꯋꯥꯈꯜ ꯇꯥꯅꯅꯕ ꯀꯟꯅ ꯍꯣꯠꯅꯧ. ꯅꯪ ꯅꯤꯡꯍꯟꯅꯕ ꯌꯥꯗꯦꯀꯣ. ꯍꯣꯏ 이나마. ꯍꯩꯃꯥ 이까부 까위 짜시무기 이나마. 야래 야래 ꯂꯣꯜꯂꯨꯔꯅꯨ. ꯅꯪꯒꯤ ꯋꯥꯡꯊꯣꯏꯗꯣ ꯃꯑꯣꯡ ꯑꯃꯒꯤ ꯃꯤꯅꯤ나 이나마 ꯀꯨꯏꯅꯒ ꯂꯩꯅꯤꯡꯗ꯭ꯔꯦ. 이나마 ꯆꯠꯂꯒꯦ. ꯅꯪ ꯋꯥꯈꯜ ꯁꯣꯟꯊꯕ ꯇꯧꯅꯨꯀꯣ. ꯅꯪꯒꯤꯗꯃꯛ 이나마 ꯈꯣꯏ ꯅꯕꯨꯡꯁꯤꯡ ꯑꯁꯨꯛ ꯆꯥꯎꯅ ꯂꯩꯔꯤꯁꯤꯗꯤ ꯅꯤꯡꯍꯟꯅꯒꯅꯨꯀꯣ. 이나마 ꯆꯠꯂꯒꯦ. 이나마. तामो अमुक्ता ngaइखो. ꯀꯩꯗꯧꯔꯦ? ꯑꯩꯅ ꯆꯥꯛ ꯂꯣꯏꯔꯕꯅꯤ. ꯆꯥꯛ ꯆꯥꯔꯒ ꯆꯠꯄꯤꯈꯨ. ꯑꯩ ꯏꯃꯥꯟꯅꯕ ꯍꯣꯏꯗ ꯆꯥꯔꯣ ꯌꯥꯅꯤ. ꯀꯩꯅꯣ ꯇꯥꯃꯣꯅ ꯉꯁꯤ ꯐꯥꯎꯕ ꯑꯩꯅ ꯊꯣꯡꯕ ꯆꯥꯛ ꯏꯟꯁꯥꯡ ꯑꯃꯠꯇ ꯅꯤꯡꯊꯤ ꯅꯨꯡꯉꯥꯏꯅ ꯆꯥꯕꯤꯗ꯭ꯔꯤꯕꯁꯤꯕꯣ. ꯉꯟꯅ ꯊꯣꯛꯈꯤꯕ ꯊꯦꯡꯅ ꯍꯟꯖꯤꯜꯂꯛꯄ. ꯀꯔꯤꯅꯣ ꯇꯥꯃꯣꯅ ꯈꯟꯕꯤꯔꯤꯕꯁꯤꯕꯣ? ꯃꯗꯣ ꯅꯪꯒꯤ ꯅꯊꯧ ꯅꯠꯇꯦ. ꯀꯔꯤꯒꯤ ꯏꯊꯧ ꯑꯣꯏꯔꯣꯏꯗꯣꯏꯅꯣ? ꯑꯩꯁꯦ ꯅꯪꯒꯤ ꯅꯨꯄꯤꯅꯤ. ꯑꯗꯨꯁꯨ ꯃꯤꯌꯥꯝ ꯈꯪꯅ ꯂꯨꯍꯣꯡꯉꯒ ꯂꯧꯔꯤꯕ. ꯅꯪ ꯅꯨꯄꯤꯅꯤ. ꯇꯨꯃꯤꯟ ꯂꯩꯕꯅ ꯐꯅꯤ. ꯑꯩꯅ ꯅꯤꯄꯥ. ꯇꯧꯅꯤꯡꯕꯗ ꯇꯧꯕ ꯌꯥꯕ ꯅꯤꯄꯥ. ꯑꯩꯗꯤ ꯀꯗꯧꯕꯒꯤ ꯇꯨꯃꯤꯟꯅ ꯂꯩꯒꯗꯣꯔꯤꯕ? ꯑꯩ ꯅꯨꯄꯤꯅꯤ. ꯆꯥꯛꯈꯨꯝꯗ ꯆꯥꯐꯨ ꯎꯌꯥꯟꯒ ꯏꯇꯥ ꯁꯥꯟꯅꯔꯒ ꯂꯩꯒꯗꯕ ꯅꯨꯄꯤꯗꯣ ꯑꯩꯗꯤ ꯅꯠꯇꯦ. ꯄꯪꯁꯟꯗꯨꯅ ꯂꯩꯒꯗꯕ ꯅꯨꯄꯤꯗꯨꯗꯤ ꯑꯩꯗꯤ ꯅꯠꯇꯦ ꯇꯥꯃꯣ. ꯑꯩꯒꯤ ꯋꯥ ꯇꯥꯔꯨꯗꯕ ꯑꯣꯏꯗꯤ ꯅꯪꯅ ꯄꯥꯝꯖꯈꯤꯕ ꯌꯥꯅꯤ. ꯌꯨꯝ ꯄꯥꯟꯕꯁꯤ ꯇꯥꯃꯣ ꯑꯔꯥꯏꯕ ꯅꯠꯇꯦ. ꯅꯨꯄꯥ ꯅꯨꯄꯤ ꯊꯣꯡ ꯃꯥꯟꯅꯅ ꯆꯠꯃꯤꯟꯅꯔꯕꯗꯇ ꯅꯨꯡꯉꯥꯏꯕ ꯏꯃꯨꯡ ꯑꯣꯏꯒꯗꯣꯔꯤꯕꯅꯤ. ꯇꯥꯃꯣꯒꯤ ꯋꯥ ꯑꯩꯅ ꯇꯥꯔꯤꯗꯅ ꯑꯩꯒꯤ ꯋꯥꯁꯨ ꯇꯥꯃꯣꯅ ꯇꯥꯕꯤꯕꯝ ꯊꯣꯛꯏ. ꯅꯨꯄꯤꯒꯤ ꯋꯥꯗ ꯆꯠꯄ ꯅꯨꯄꯤꯅ ꯉꯝꯕ ꯅꯨꯄꯥꯗꯣ ꯍꯥꯏꯗꯤ ꯇꯪꯈꯥꯏ ꯁꯤꯕ ꯅꯨꯄꯥꯗꯣ ꯑꯩꯗꯤ ꯅꯠꯇꯦ. ꯅꯪꯒꯤ ꯋꯥ ꯇꯥꯕ ꯌꯥꯝ ꯄꯥꯝꯃꯒꯅꯅꯦ ꯑꯇꯣꯞꯄ ꯅꯨꯄꯥꯅ ꯌꯨꯝ ꯄꯥꯟꯁꯨ ꯄꯥꯟꯀꯣ. ꯑꯩꯗꯤ ꯅꯪ ꯑꯩꯒꯤ ꯑꯣꯏꯈ꯭ꯔꯦ ꯌꯥꯔꯦ. ꯏꯆꯥ ꯌꯥꯎꯕ ꯌꯥꯎꯗꯕ ꯃꯊꯧ ꯇꯥꯗꯦ. ꯑꯩꯉꯣꯟꯗ ꯅꯨꯄꯤ ꯋꯥꯠꯇꯦ. ꯈꯪꯉꯕ? ꯀꯩ ꯀꯥꯟꯗꯕꯗ. ꯇꯥꯃꯣ ꯀꯥꯏꯗꯅꯣ? ꯑꯩ ꯂꯧꯊꯣꯛꯄꯤꯒꯦꯁꯦ. ꯍꯜꯂꯣ ꯈꯨꯔꯥ ꯑꯩ ꯂꯝꯕꯤꯗ ꯊꯕꯛ ꯑꯃ ꯆꯠꯊꯣꯛꯇꯨꯅ ꯂꯩꯔꯕ ꯑꯗꯨꯅꯅꯦ ꯈꯨꯔꯥ ꯋꯥꯔꯧ ꯌꯥꯗꯦ ꯑꯩ ꯍꯣꯔꯦꯟ ꯅꯨꯡꯗꯥꯡ ꯁꯣꯏꯗꯅ ꯄꯥꯎ ꯐꯥꯎꯖꯔꯛꯑꯒꯦ ꯈꯨꯔꯥ ꯂꯥꯛꯑꯣ ꯆꯠꯁꯤꯜꯂꯛꯑꯣ ꯍꯥꯏꯕꯅꯦ ꯁꯤ ꯀꯩꯅꯣꯕ
Kana pirakpano base. ꯑꯁꯤꯗꯒꯤ ꯅꯨꯄꯤ ꯑꯃꯅ ꯄꯤꯔꯛꯄꯅꯦ Sida likla haise asigi yum awang bagi nupi du natra. ꯑꯁ ꯀꯩꯗꯧꯔꯒꯦ ꯑꯗꯨꯕꯣ Phare phare. Khangni ma. Hello. Likla. ꯑꯁ Nang kai legya? Ado nanggi thabak to konna chalo. Aikhoi ni ne hojik thabak yam luba am chamina de yadre. Ado nang am ta thonglo ba. Aikhoi ni gi thabak chape hek thengna phamdo aduda dum leramage. ꯇꯊꯤ ꯇꯊꯤ ꯑꯃꯨꯛ ꯉꯥꯡꯕꯤꯔꯨꯅꯨꯀꯣ ꯃꯤꯉꯣꯟꯗꯅꯦ ꯐꯣꯟ ꯇꯧꯔꯒ ꯑꯃꯨꯛ ꯀꯧꯊꯣꯛꯑꯒꯅꯦ ꯇꯊꯤ ꯇꯊꯤ ꯑꯃꯨꯛ ꯉꯥꯡꯕꯤꯔꯨꯅꯨꯀꯣ Nangna wa chaka chaka ngangbei mathau ta di. ꯀꯌꯥꯝ ꯀꯨꯏꯔꯒꯦ ꯌꯧꯔꯛꯄ Si kaino ba? ꯇꯥꯃꯣꯒ ꯇꯝꯐꯥꯒꯕꯨ ꯀꯗꯥꯏ ꯆꯠꯂꯨꯕꯅꯣ Kaigi tamono. Kanai tamono. Kaigino ba nangna swami kai khangdrise? Miga nungsinariba nupa sinatradi. Nang mulla koidradi atopa nupa amta laitraba. Nang migi makadi piyam pamra. ꯀꯩꯅꯣ ꯅꯪ ꯍꯥꯏꯗꯨꯕꯣ ꯅꯪꯅ ꯍꯥꯏꯔꯤ ꯃꯌꯥꯝꯗꯣ ꯑꯩ ꯋꯥꯈꯜ ꯇꯥꯕ ꯉꯝꯗ꯭ꯔꯦ Kaidoboi wakhal taroidoino. Nangna pangsanaraga nupa sa nangi oiba yadribo. Nang mase kanano khangbro? Pharasu phatrasu mase hauji aigane patat khai nungsinariba nupani. Tu onjalo. Uredana. Adugane marup haibesigi wahantokse nang khangnabono. Marup masa khangdaba. Tamo chasilao. ꯇꯝꯐꯥ ꯑꯩꯅ ꯍꯥꯏꯔꯤꯁꯦ ꯑꯝꯇ ꯇꯥꯈꯣ Yare. Nang sune nangi pamada dum chalo. Langlen, ngai kho ba. Langlen. Kaino nang pamise? Nang na khalisi kaino ba? Ai bela sharing ida nungshi pami na tanaba. Kashu kaide la sharing ai gini. Adu ba yuzikti yum pare dana. Yum sigi maune ai. Ai gi nungshi pa khumdo. Lo ba lak ba. Nang ai gi puro ba tara dine nang phubi ba da chi ba tare. Ai gi nungshi pa khumdo. Ai nungshi pa khum la sharing ai da hai gi do hojik piro hai ba. Nangi maung ma tause. Ai gi nupana ga khanga dine. Hingoro hebani nang bo. Salo mi. Salo di salo nang bo. Ngasi de ai gi pa khumdo pi da ba sungya yaro. Sana ba ya ba sune. Khara ngang bo phai. Sana ba ya ba wangang nang. Nang usi thoi da ba sara da nang. Langlen. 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 Thongango Langlen. Thongango. Thongango. Thongango Langlen. ꯀꯅꯥꯅꯣ ꯀꯩ ꯄꯥꯝꯒꯦ ꯍꯥ Langlen am ta unage tawgon. ꯂꯥꯡꯂꯦꯟ ꯃꯌꯨꯝ ꯄꯥꯜꯂꯤꯁꯤ ꯅꯪ ꯈꯪꯗ꯭ꯔꯣ Eh, mayum pale ma kai dorage. Hojikti pakhangna mau mayam ang koinari sidi. ꯍꯦ ꯅꯪꯒꯤꯁꯤ ꯃꯤ ꯁꯤꯇ꯭ꯔꯤꯔ ꯍꯥ ꯅꯪꯒꯤꯁꯤ ꯃꯤ ꯁꯤꯇ꯭ꯔꯤꯔ ꯍꯥ ꯑꯩꯁꯦ ꯃꯥꯏ ꯅꯨꯄꯥꯅꯤ ꯍꯦ ꯍꯦ ꯅꯃꯥꯏ ꯊꯨꯒꯥꯏꯔꯣꯅ Yare se. Yare am ta tokpiro kai dorge. ꯃꯁꯤ ꯄꯨꯝꯅꯃꯛꯁꯦ ꯅꯪꯅ ꯊꯣꯛꯍꯟꯃꯛꯇꯅꯤ ꯅꯪ Hey, nang khang. Tamo. Ngasi tamo na thamoi sokna thabiriba khopakpuna. Karigumba thamoi sengna nanbiramba taraba. Miyam sina ibu ikai khumnaramgadabni. Aibu singnariba thamoi du. Aigi thamoi lepiramba tarabani. Aise khwaidagi laibak phabi haibado oiramgadabani. ꯀꯩꯅꯣ ꯃꯥꯒꯤ ꯋꯥꯍꯩꯒꯤ ꯋꯥꯍꯟꯊꯣꯛ ꯃꯍꯥꯛꯀꯤ ꯈꯣꯟꯖꯦꯜ ꯑꯁꯦ ꯑꯩꯈꯣꯏꯅ ꯊꯥꯖꯕ ꯂꯩ ꯑꯗꯨꯅꯦ ꯑꯣꯖꯥ ꯈꯣꯟꯖꯦꯜꯒꯤꯗꯤ ꯑꯩꯈꯣꯏꯅ ꯍꯥꯏꯗꯅ ꯀꯥꯟꯅꯗꯦꯕ ꯑꯣꯖꯥ ꯃꯍꯥꯛ ꯑꯁꯦ ꯅꯣꯡꯃꯗꯤ ꯁꯣꯏꯗꯅ ꯑꯐꯥꯎꯕ ꯁꯩꯁꯛꯄ ꯑꯃ ꯑꯣꯏꯔꯛꯈꯤꯒꯅꯤ Mangal, nangi isaido akhoi pabungdi tadribani. Mati ama ngango akhoi pabungsu tahansi. ꯑꯁ ꯑꯩ ꯀꯥꯏꯖꯩꯗ ꯑꯦ
ꯀꯔꯤꯒꯤ ꯏꯀꯥꯏꯗꯣꯏꯅꯣ ꯁꯛꯑꯣ ꯏꯄꯥꯁꯨ ꯇꯥꯒꯦ ꯁꯛꯎꯅꯦ ꯁꯛꯎꯅꯦ ꯍꯩꯇꯦ ꯄꯥꯕꯨꯡ ꯃꯇꯦꯛ ꯑꯃ ꯉꯥꯡꯖꯔꯛꯀꯦ ꯄꯥꯕꯨꯡ ꯂꯩꯔꯥꯡ ꯂꯩꯅꯝꯒꯨꯝ ꯂꯩꯍꯦꯟꯕꯤ ꯂꯩꯁꯛ ꯂꯩꯆꯨꯒꯨꯝ ꯂꯩꯄꯥꯟꯕꯤ ꯉꯥꯔꯣꯏ ꯁꯥꯕꯥꯟꯗꯣ ꯅꯨꯡꯖꯥꯒꯤ ꯃꯥꯏꯊꯣꯡ ꯊꯝꯕꯥꯜꯗꯣ ꯅꯤꯉꯣꯜꯒꯤ ꯇꯥꯡꯖ ꯎꯔꯤ ꯃꯇꯧ ꯌꯦꯠꯂꯤꯌꯦ ꯊꯃꯣꯏ ꯇꯂꯥ ꯄꯥꯃꯦꯜꯗ ꯅꯪꯒꯤ ꯏꯁꯩꯗꯣ ꯌꯥꯝ ꯐꯖꯩ ꯍꯥꯏꯕ ꯃꯥꯒꯤꯁꯦ ꯑꯊꯨꯕ ꯃꯇꯝꯗ ꯔꯦꯀꯣꯔꯗ ꯂꯧꯅꯕ ꯇꯧꯁꯦ ꯈꯣꯡꯎꯞꯇ ꯂꯧꯊꯣꯛꯑꯝꯃꯣ ꯂꯥꯛꯑꯣ ꯍꯌꯦꯡꯁꯦ ꯁꯣꯏꯗ ꯉꯥꯝꯗꯅꯕ ꯃꯄꯨꯒꯤ ꯃꯐꯝꯗ ꯐꯖꯅ ꯅꯤꯔꯝꯃꯨꯀꯣ ꯃꯉꯥꯜ ꯈꯨꯔꯨꯝꯃꯁꯦ ꯈꯨꯔꯨꯝꯁꯦ ꯃꯉꯥꯜ ꯆꯠꯁꯤꯔꯥ ꯍꯣꯏ ꯆꯠꯁꯦ ꯂꯥꯛꯑꯣ Leirang leinamgum leihenbi leisak leichugum leipanbi Leirang leinamgum leihenbi leisak leichugum leipanbi ngaroi sabando nujagi maithong thambaldo ningolgi tangja uri matoi yetli thamoi tala pamelda tangja uri matoi yetli thamoi tala pamelda
ꯅꯨꯡꯁꯤ ꯈꯣꯡꯆꯠꯇ ꯑꯩꯅ ꯇꯨꯡꯏꯟꯖꯔꯒꯦ ꯄꯥꯝꯃꯤꯜ ꯊꯝꯅꯨꯡꯗꯨꯗ ꯌꯦꯛꯆꯔꯒꯦ ꯇꯝꯖꯍꯧꯔꯤꯒꯨꯝ ꯄꯥꯝꯃꯤꯜ ꯊꯝꯅꯨꯡꯗꯨꯗ ꯌꯦꯛꯆꯔꯒꯦ ꯇꯝꯖꯍꯧꯔꯤꯒꯨꯝ Leirang thambalgum nimthibi Singel kundogum tarubi Nungsi leinamna hukre thamoy se Senglam machuna chukre wakhalda Thamoy gi leimaida Akraba nungsiba Namdaroi mutakba Akan ba pambayina Thamoy gilay maida Akraba nungsiba Namdaroi mutakba Akan ba pambayina 미가 ꯅꯨꯡꯁꯤꯂꯔꯤꯕ ꯅꯨꯄꯥꯁꯤ ꯅꯠꯇ꯭ꯔꯗꯤ ꯅꯪ ꯃꯨꯜꯂ ꯀꯣꯏꯗ꯭ꯔꯗꯤ ꯑꯇꯣꯞꯄ ꯅꯨꯄꯥ ꯑꯝꯇ ꯂꯩꯇ꯭ꯔꯕꯣ? ꯑꯗꯨꯒꯅꯦ ꯃꯔꯨꯞ ꯍꯥꯏꯕꯁꯤꯒꯤ ꯋꯥꯍꯟꯊꯣꯛꯁꯦ ꯅꯪ ꯈꯪꯅꯕ ꯍꯣꯠꯅꯧ. ꯃꯔꯨꯞ ꯃꯁꯛ ꯈꯪꯗꯕ. Ligla, amta ngai khoni ligla. Ligla, Kay haigadabano? nanga wari amta sananingdana lakpani ligla. Ay tamogi mafamda yam lankraba misal haibado oirabani. Nang lande ligla. Miyoibagi pungningi ihulbu kanana thingba ngamdoina ligla. Ay tamogi ahanba nungsibagi ihuldi. Tamobu urubadagi fauzagibani. Nungshiba kanaga nungsinatringai. Kainabagi khangamdraba chaina ama hana phangzare. Punsida phangkhidriba ikaiba. Aigi ifamdadi nungsibagi mafamdagi hana phangzare. Nangi nafamda aigi thamoigi warolse haidringaida nangbu ikaiba hana nangankhre ligla. Nangi nafamda aina lalabane. Piklingaidagi luna tinasarakpi. Nungsina loinasarakpi. Aigi marup tambhana. Aiba punsiyo ina warokre. Tamona na khoya ni gi marise. Aingonda hana haidriba kaigino. Aibu migi makada yetpata halise kaigino. Nanga unaba numituda aigi thamoigi waroldo haige tokhibi. Adubu khudaktuda nangi athuba phone ama laksinkhidana aigi thamoigi waroldo haibu nangkhide. Adubu tamo. Pumnamakse. Pathaba ngamdraba aigi thamoisna lanma ngaktani. Adubu tamo. Nungsibagi lambisidadi ay amuk hanadi chatlaroi. Tamoga tambhaga numaina panbiyo. Aigi marup tambhabu luna tawbiyo ko. Ligla. Nangi nungsibabudi kai mana hidru lepkhibani aigi pambai amata leitra. ꯑꯃꯁꯤꯅꯅꯦ ꯊꯕꯛ ꯆꯠꯂꯤꯅꯦꯅ ꯆꯠꯁꯟꯅꯈ꯭ꯔꯦ. ꯃꯁꯤꯗꯤ ꯑꯩ ꯇꯣꯉꯥꯟ ꯆꯥꯗꯕ ꯌꯥꯔꯣꯏꯗꯣꯔꯤ.
ai yang wadori. Nupa! Ho nupa! Tare tare. Nupa! Lai lai. Kaidauragi nang nasok so dum law leisibo. Nong phadok su harau mo noga amtadi layu kaidauragi bema. Hare! Imung sa tawriba mo mo tawsabu. Kadai de mo mo nopuno. Kau khibaga yang kuire. Ado. Tamo. Ai khobani dongan jarsi. As. Ta chau khoi. Itei mo khoina. Amu yarak trade. As. Sidine. Ai to phana basilage. Nang urasune. Namito. Urasune. Adum tango. Tarasune. Nanado. Adum pango. Tema, tema, oi temye. He kaidore mamba. Tema hanju leaude. Nanaugi fise khar subiyo haige tawuni tema. Ai aksangsu khar nungaiti ngasise. Haksang ngamde dane. Nathibongdi phajana dum lokhaline ko. Ngaiko. Nangi dubu nangi fise iteima de su haiba natro. Kadaino. Hoi tema. Si khagdaro. Au mane. Aisa. Hausi kadaida kari thabak tawrige sa. Nangnadi namito tangmani na udaba natro. Hemi tangba. Yengoi. Ai khoi sa. Yam chinba mini. Nangi sigumba nuramanba matat mata sa. Sunaba matam leite. Khangedana. Kaino. Nana ngang drum chei bidu kei kinai me. Tema. Nana ngang da kaino ngang bidu kei. Nang zegi tema niko. Haibiyo tema. Tema bumi nungsi khangdabiro. Thogoi pandabiro. Nungsi masa khangdabiro. He. Angang nang na ingoda dumai ngang biabra. Ha. Tampa. Yari kaidauragi nang jukhang ngang. Kaidonarage. Kaidauragi nang. Kaidaure. Kaidonarage. Hogulus. Mangal. Se. Se. Kaino. Kaidong na ba ino? Nang. Natay may ay madagari lalo re. Tema. Ai ni temi ay mada phi subiyo hairugani tema. Atuda temi ay mada. Kaigino. Nangna. Nangi mathau chinjakraba na tay may ay mada hairuri ba karigino? Masigi angang sa yang ngamdori. Karalerdi ay khoiga sa mana yola chadori ye. Mana ngamibu ay sibu minungsi leitabi nungsi khangdabi kaina ngamgre. Mangal, kumo, nang natay may ay mana hair sa chumbra. Kumo, natay may ay mana hair sa chumbra. Kaigino, ha? Kaigino, thau leitabi natay may ngona hair ba karigino na. Aduga ni tia. Ai khoi sa tongan jana da ba yadre. Haidi ai khoi di handak sa party khara kungduri. Aduga ado ngasi gi jaising sa. Ichena khara lotion bi horo. Aduga hore numidang gi jakso hapiru rano. Nanau nu paga ai ga sa party ma kaino ne. Ahing su hala aroi da ba. Nupa, lao, tas lao, hai ba. Aduga ne, matungdadi thakka khara khangna chalase. Paris, kaisu khaluranu se. Nangi phise, itai masurage lao. Tampa, nangi lam chatto, ai di pamde.
ꯑꯩꯉꯣꯟꯗꯅꯦ ꯋꯥ ꯌꯥꯝ ꯉꯥꯡꯍꯟꯒꯅꯨ ꯑꯩꯒꯤ ꯈꯣꯡꯊꯥꯡꯁꯦ ꯑꯩꯒꯤ ꯐꯤꯔꯦꯞꯅꯤ ꯅꯪꯒꯤ ꯐ꯭ꯔꯦꯝꯅꯤ ꯍꯥꯏꯗꯨꯅ ꯅꯪꯅ ꯅꯨꯄꯥ ꯑꯇꯣꯞꯄꯗ ꯌꯨꯝ ꯄꯥꯟꯈꯤꯕꯗ ꯑꯩꯗꯤ ꯅꯨꯡꯉꯥꯏꯅ ꯂꯩꯕ ꯉꯝꯃꯔꯣꯏ ꯅꯨꯡꯁꯤꯅꯕ ꯈꯨꯗꯤꯡꯃꯛꯅꯦ ꯊꯨꯡꯅꯅꯤ ꯍꯥꯏꯕ ꯂꯩꯇꯕ ꯑꯗꯨꯒ ꯊꯨꯡꯅꯗꯦ ꯍꯥꯏꯗꯅꯁꯨ ꯋꯥꯒꯗꯕ ꯅꯠꯇꯦ ꯀꯥꯏꯅꯕ ꯊꯨꯡꯅꯕꯒꯤ ꯋꯥ ꯅꯠꯇꯦ ꯅꯪ ꯑꯩꯒꯤ ꯅꯨꯡꯁꯤ ꯃꯔꯤꯗꯤ ꯑꯥ ꯌꯧꯈ꯭ꯔꯕꯅꯤ ꯑꯗꯨꯗꯤꯅꯦ ꯑꯦꯛꯁꯤꯗꯦꯟꯅꯦꯅ ꯈꯟꯗꯣꯛꯑꯣ ꯑꯩꯉꯣꯟꯗ ꯑꯃꯨꯛ ꯍꯟꯅ ꯌꯦꯜꯂꯛꯑꯅꯨ ꯂꯨꯍꯣꯡꯉꯝꯗꯥꯏꯁꯤꯗꯅꯦ ꯂꯨꯍꯣꯡꯕ ꯀꯥꯏꯅꯕ ꯁꯤꯜꯂꯛꯑꯅꯨ ꯉꯁꯤꯅ ꯑꯔꯣꯏꯕ ꯑꯣꯏꯁꯤ ꯑꯩ ꯆꯠꯂꯦ ꯑꯗꯨꯒ ꯅꯪ ꯑꯩꯒꯤ ꯑꯔꯣꯟꯕ ꯃꯔꯤꯗꯣ ꯑꯗꯨꯗꯤꯅꯦ ꯑꯦꯛꯁꯤꯗꯦꯟꯅꯦ ꯇꯝꯐꯥ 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 ꯑꯣ ꯅꯪꯗꯤ ꯌꯥꯝꯅ ꯅꯨꯡꯉꯥꯏ ꯂꯩꯔꯝꯃꯤꯅ ꯂꯩꯌꯨ ꯂꯩꯌꯨ ꯑꯩ ꯋꯦꯂꯦꯠ ꯀꯧꯔꯝꯃꯤꯅꯦ ꯁꯤꯗ ꯑꯝꯇ ꯂꯩꯔꯝꯃꯣ ꯑꯩ ꯐꯠ ꯆꯪꯉ ꯂꯧꯊꯣꯔꯛꯑꯒꯦꯀꯣ ꯅꯪ ꯁꯤꯗ ꯀꯩꯗꯧꯕ ꯂꯥꯛꯏꯅꯣ ꯆꯠꯂꯣ ꯑꯩꯒꯤ ꯋꯦꯂꯦꯠ ꯀꯧꯔꯝꯃꯤ ꯁꯤ ꯂꯩꯖꯔꯦ ꯊꯦꯡꯛ ꯌꯨ ꯌꯥꯝ ꯅꯨꯡꯉꯥꯏꯖꯔꯦ ꯆꯠꯂꯨꯈꯤꯒꯦ ꯍꯣꯏ ꯍꯣꯏ ꯂꯩꯔꯝꯃꯤ ꯆꯠꯂꯁꯤꯔ ꯈꯥꯎꯒꯤ ꯄꯤꯔꯛꯄꯗ ꯑꯩꯉꯣꯟꯗ ꯇꯥꯃꯣ ꯀꯩ ꯂꯧꯕꯤꯒꯗꯕꯅꯣ ꯀ꯭ꯋꯥ ꯂꯩꯕ꯭ꯔꯣ ꯀ꯭ꯋꯥꯗꯤ ꯊꯝꯗꯦꯅꯦ ꯇꯂꯞꯇꯤ ꯑꯩꯈꯣꯏ ꯁꯤꯗꯗꯤ ꯐꯠꯇꯕ ꯆꯤꯟꯖꯥꯛ ꯑꯃꯠꯇ ꯊꯝꯗꯦ ꯆꯥꯎꯅ ꯐꯝꯃꯒꯅꯦ ꯑꯝꯇ ꯌꯣꯟꯗꯕꯁꯨ ꯀꯔꯤꯅꯣ ꯌꯥꯝ ꯂꯩꯔꯤꯁꯤꯗꯤ ꯁꯤꯗꯒꯤ ꯀꯩꯅꯣꯝꯃ ꯑꯗꯨꯝ ꯈꯜꯂꯣ ꯏꯁꯤꯡ ꯑꯁꯤ ꯑꯝꯇꯒ ꯁꯤ ꯌꯥꯒꯗ꯭ꯔꯥ ꯑꯁꯤꯁꯤ ꯇꯥꯃꯣ ꯑꯁꯤꯁꯤ ꯑꯝꯇ ꯀꯩꯅꯣ ꯃꯕꯥꯅꯤ ꯄꯨꯔꯤꯁꯦ ꯍꯣꯏ ꯉꯥꯏꯈꯣ ꯀꯩꯅꯣ ꯅꯣꯏ ꯁꯤ ꯍꯥꯞꯄꯤ ꯍꯥꯞꯄꯤꯁꯤꯡꯁꯦ ꯀꯩꯅꯣ ꯑꯩꯈꯣꯏ ꯄꯣꯠ ꯉꯥꯛꯇꯅꯤ ꯄꯤꯔꯣ ꯌꯦꯡꯒꯦ ꯁꯤ ꯀꯥꯏꯗꯩꯅꯣ ꯀꯩꯅꯣ ꯑꯩꯈꯣꯏꯒꯤ ꯄꯣꯠ ꯀꯩꯅꯣ ꯑꯩꯈꯣꯏꯒꯤ ꯄꯣꯠ ꯀꯩꯅꯣ ꯃꯊꯣꯡ ꯃꯔꯝ ꯈꯪꯗꯕ ꯍꯨꯔꯥꯟꯕꯁꯤꯡꯁꯤꯗꯤ ꯑꯁ ꯀꯩꯅꯣ ꯇꯧꯔꯤꯁꯤꯕꯣ ꯏꯁꯩ ꯅꯨꯡꯉꯥꯏꯔꯀꯥꯟꯗ ꯔꯦꯗꯤꯑꯣꯁꯦ ꯆꯦꯅꯦꯜ ꯑꯃꯨꯛ ꯁꯧ ꯂꯩꯈ꯭ꯔꯦꯅꯦ ꯑꯩꯈꯣꯏ ꯃꯅꯤꯄꯨꯔꯒꯤ ꯍꯧꯅꯕꯤ ꯃꯩ ꯃꯨꯠꯄꯒꯤ ꯊꯕꯛꯇꯣ ꯑꯃꯨꯛ ꯇꯧꯈ꯭ꯔ ꯃꯥꯜꯂꯦ ꯔꯦꯗꯤꯑꯣꯁꯤ ꯌꯥꯈꯤꯗ꯭ꯔꯖꯥꯠꯂ ꯈꯪꯗꯦ ꯃꯁꯤ ꯔꯦꯗꯤꯑꯣꯁꯤꯅ ꯌꯥꯔꯛꯑꯦꯅꯦꯍꯦ Thang je
왕ꯗ꯭ꯔꯤꯕꯅꯤꯁꯦ 누빠 ꯑꯩ ꯆꯠꯇꯣꯔꯕꯅꯤ ꯑꯁ ꯅꯥꯟꯊꯣꯛꯆꯔꯤꯕꯁꯦ ꯁꯤꯒꯤ ꯁꯩꯁꯛꯄ ꯍꯥꯏꯔꯛꯄꯝ 이뭉새 ꯑꯩꯅ ꯆꯂꯥꯏꯔꯤꯕ ꯀꯇꯟ ꯍꯥꯏꯁꯤꯅꯤ ꯔꯦꯗꯤꯑꯣꯁꯦ ꯇꯥꯔꯒ ꯑꯗꯨꯝ ꯂꯩꯒꯅꯤꯕ ꯀꯩꯗꯧꯔꯒꯦ ꯔꯦꯗꯤꯑꯣ ꯇꯥꯔꯒ ꯅꯨꯄꯤ야 ꯑꯩꯕꯨ ꯏꯃꯨꯡꯁꯤꯒꯤ ꯀꯩ ꯍꯣꯠꯅꯗꯕ ꯌꯥꯎꯔꯒꯦ ꯅꯨꯄꯤ ꯅꯪꯅ ꯂꯦꯇꯤꯟ ꯁꯦꯡꯉꯣꯁꯨ ꯑꯗꯨꯝ ꯁꯦꯡꯉꯤ ꯇꯣꯏꯂꯦꯠ ꯁꯦꯡꯉꯣꯁꯨ ꯁꯦꯡꯉꯤ ꯐꯤ ꯁꯨꯔꯝꯃꯣꯁꯨ ꯑꯗꯨꯝ ꯁꯨꯔꯤ ꯅꯣꯡꯉꯥꯟꯕꯗꯩ ꯅꯨꯃꯤꯠ ꯇꯥꯕꯐꯥꯎ ꯃꯄꯥꯟꯕꯨ ꯊꯣꯛ ꯁꯪꯗꯉꯩ ꯆꯥꯛꯈꯨꯝ ꯁꯦꯡꯗꯅ ꯂꯩꯔꯤꯁꯤꯗ ꯑꯩꯕꯨ ꯀꯩꯗꯧ ꯍꯥꯏꯅꯣ ꯅꯨꯄꯤ ꯑꯔꯦ ꯌꯥꯔꯦ ꯌꯥꯔꯦ ꯈꯪꯖꯔꯦ ꯐꯤ ꯁꯨꯅ ꯊꯝꯃꯝꯒꯅꯤ ꯃꯆꯤꯕꯨ ꯍꯦꯛ ꯂꯦꯡꯉꯝꯃꯣꯏ ꯇꯣꯏꯂꯦꯠ ꯁꯦꯡꯉꯣꯅ ꯊꯝꯃꯝꯒꯅꯤ ꯇꯣꯏꯂꯦꯠ ꯁꯦꯡꯒꯗꯕ ꯃꯇꯝꯗꯅꯅꯦ ꯅꯊꯤꯕꯣꯡ ꯎꯇꯤꯗꯣ ꯇꯞ ꯇꯥꯏ ꯆꯥꯁꯜꯂꯒ ꯒꯣꯒꯣ ꯅꯥꯈꯣꯛꯑꯒ ꯇꯨꯝꯗꯅ ꯂꯩꯕ ꯅꯠꯇ꯭ꯔꯣ ꯅꯪ ꯌꯥꯔꯦꯕ ꯈꯔ ꯉꯥꯡꯉꯗꯤ ꯃꯆꯤꯟꯁꯦ ꯄꯦꯗꯣꯛ ꯄꯦꯗꯣꯛ ꯑꯗꯨꯝ ꯉꯥꯡ ꯂꯩꯌꯦꯃꯤ ꯐꯨꯗꯅ ꯁꯤꯅꯤꯡꯁꯦ ꯁꯦ ꯅꯕꯦꯝꯃꯅꯅꯦ ꯁꯛꯁꯦ ꯈꯔ ꯐꯖꯔꯝꯕꯒꯤꯅꯦ 이뭉새 ꯆꯂꯥꯏꯕ ꯉꯝꯃꯤꯅꯤ ꯌꯦꯡꯉꯣ ꯇꯨ ꯅꯕꯦꯝꯃꯒꯤꯅꯦ ꯐꯖꯈ꯭ꯔꯕ ꯃꯥꯏꯊꯣꯡꯁꯤꯅꯅꯦ ꯊꯣꯡꯒꯥꯟ ꯑꯁꯥꯏꯕꯧꯇꯪ ꯊꯣꯛꯎꯕꯗꯅꯦ ꯅꯨꯄꯥ ꯃꯌꯥꯝꯁꯤꯅꯅꯦ ꯍꯌꯤꯡ ꯈꯣꯏ ꯉꯪꯕꯗꯧꯅꯅꯦ ꯉꯔꯪ ꯉꯪꯗꯣꯔꯤꯕ ꯑꯗꯨ ꯀꯩꯗꯧꯔꯒꯦ ꯑꯩꯁꯨ ꯀꯩꯝ ꯍꯥꯏꯗꯦꯗꯅ ꯅꯪ ꯍꯥꯏꯔꯤꯉꯩ ꯑꯩꯁꯨ ꯑꯗꯨꯝ ꯌꯥꯔꯤꯁꯤꯗꯤ ꯁꯦ ꯅꯪꯅꯦ ꯑꯩꯅ ꯍꯥꯏꯕꯗꯅꯦ ꯏꯟꯗꯕ ꯇꯧꯒꯅꯨ ꯍꯣꯏꯕ ꯑꯩꯅꯅꯦ 누빠 아마기 바이크 마닝다 아마다 아무나 tawbudo nangne aingonda athingba amta pirakanu khangidana hoyeba thingmoyeba aina hangayu thingbo nung chaning badum chalali dugo ado nang horen chakha kanda aigi chaningai thakningai selam ta leiteba ado lupa chani ra chahum da piramu kariya leite kai de chani chahum no ado chama dongo su piramu ke doroge nupia lupa chama du buler dine makeup to reset tawraroi se nupia yang khidong su piramu ke doroge nangbo kai chakha pira de na cha kwa ja ke dong he as mai abecha se ki kwa sinane kiss me su hapo oi ade ilaiji su hapak de base nupa kwa maru jagera maru chain de haiba nang adum cha jawa ba se chao ne nang adum cha jawa ba chao ne se chao ba cha ye chu bin hautro as tawri jeng masak se ubadane kwa ga se amta chaning de da 타자 따르부 농부 에이 타자 세 히닥 자네 보내 싹시 기름 짜독시 답나 오시라 답나 야래 싹 자시고 자살로
ꯋꯥꯔꯁꯨ ꯑꯩꯒꯤꯗꯤ ꯅꯪꯅ ꯈꯨꯗꯤꯡꯃꯛꯅꯤ ꯈꯤꯇꯪ ꯆꯥꯁꯤꯔꯥ ꯍꯥꯏꯃ ꯀꯩꯗꯧꯔꯒꯦ ꯆꯥꯁꯤꯜꯂꯣ ꯍꯥꯏꯃ ꯀꯔꯤꯒꯤꯅꯣ ꯅꯪꯅ ꯄꯨꯛꯅꯤꯡ ꯑꯗꯨꯛ ꯌꯥꯝꯅ ꯅꯨꯡꯁꯤꯔꯤꯗꯨꯕꯨ ꯁꯦ ꯀꯞꯀꯅꯨ ꯁꯦ ꯅꯨꯡꯉꯥꯏꯕ ꯋꯥꯈꯜ ꯉꯥꯛꯇ ꯈꯜꯂꯒ ꯅꯨꯡꯉꯥꯏꯅ ꯄꯣꯊꯥꯒꯗꯕꯅꯤ ꯀꯨꯏꯅ ꯅꯥꯕ ꯌꯥꯗꯤꯌꯦ ꯊꯨꯅ ꯐꯔꯗꯧꯅꯤ ꯑꯉꯥꯡꯕꯒ ꯂꯤꯊꯔꯗꯅ ꯆꯅꯨ ꯁꯦꯀꯦꯜ ꯑꯃꯇꯪ ꯉꯥꯏꯕ ꯌꯥꯅꯤꯀꯣ ꯇꯥꯅꯣꯡꯊꯥꯡ ꯀꯩ ꯍꯥꯏꯒꯗꯕꯅꯣ ꯅꯪ ꯑꯩꯒꯤ ꯄꯥꯎꯈꯨꯝꯗꯨ ꯀꯔꯤ ꯅꯨꯃꯤꯠꯇ ꯄꯤꯒꯦ ꯍꯥꯏꯅꯣ ꯑꯩꯒꯤ ꯄꯥꯎꯈꯨꯝꯗꯤ ꯀꯌꯥꯔꯒ ꯍꯥꯟꯅ ꯄꯤꯈ꯭ꯔꯦꯅ ꯑꯩꯒꯤꯗꯤ ꯑꯔꯦꯞꯄ ꯂꯩꯖꯔꯦ ꯑꯩꯒꯤ ꯋꯥꯈꯜ ꯊꯥꯗꯣꯛꯄꯤꯔꯣ ꯉꯁꯤꯁꯨ ꯅꯆꯟ ꯑꯃꯨꯛꯀ ꯍꯟꯅ ꯍꯥꯏꯔꯤ ꯇꯥꯅꯣꯡꯊꯥꯡ ꯑꯩ ꯅꯪꯕꯨ ꯅꯨꯡꯁꯤꯕ ꯁꯨꯛꯉꯝ ꯉꯝꯃꯣꯏ ꯅꯪꯒꯤ ꯑꯔꯦꯞꯄ ꯍꯥꯏꯁꯤꯕꯨ ꯍꯧꯖꯤꯛꯀꯤ ꯃꯃꯤꯠ ꯇꯥꯡꯕꯁꯤꯔꯣ ꯇꯥꯅꯣꯡꯊꯥꯡ ꯃꯤ ꯑꯃꯅ ꯃꯤ ꯑꯃꯗ ꯀꯔꯤ ꯋꯥꯍꯩ ꯍꯥꯏꯅ ꯍꯥꯏꯐꯥꯎ ꯈꯪꯗꯕ ꯅꯉꯣꯟꯗ ꯑꯩꯅ ꯅꯨꯡꯁꯤꯗꯦꯕ ꯃꯇꯨꯡꯗꯗꯤ ꯑꯩꯒꯤ ꯄꯨꯟꯁꯤ ꯂꯝꯕꯤꯗ ꯑꯃꯨꯛ ꯍꯟꯅ ꯌꯦꯠꯄꯤꯒꯅꯨ ꯃꯉꯥꯜ ꯆꯠꯁꯤꯜꯂꯛꯑꯣ ꯀꯩꯁꯨ ꯂꯩꯇ꯭ꯔꯕꯤ ꯅꯪꯅ ꯑꯩꯉꯣꯟꯗ ꯁꯤꯡꯅꯕ ꯏꯅꯥꯎ ꯃꯥꯒꯤ ꯃꯍꯥꯎꯁꯦ ꯑꯩꯅ ꯄꯨꯟꯁꯤꯒꯤ ꯀꯥꯎꯒꯗꯕ ꯅꯠꯇꯦ ꯅꯣꯡꯃꯗꯤ ꯃꯥ ꯑꯩꯒꯤ ꯁꯣꯏꯗꯅ ꯑꯣꯏꯒꯅꯤ ꯄꯣꯡ ꯍꯋꯥꯏꯅ ꯄꯣꯡꯗꯅ ꯀꯌꯥꯝ ꯀꯨꯏꯅ ꯄꯣꯡꯒꯅꯤꯒꯦ ꯄ꯭ꯔꯦꯁꯔ ꯀꯨꯀꯔꯗ ꯑꯅꯤꯔꯛꯇꯪ ꯀꯥꯝꯕꯗ ꯄꯨꯡ ꯇꯣꯏ ꯅꯪꯒꯤ ꯑꯔꯦꯞꯄ ꯍꯥꯏꯁꯤꯕꯨ ꯍꯧꯖꯤꯛꯀꯤ ꯃꯃꯤꯠ ꯇꯥꯡꯕꯁꯤꯔꯣ ꯃꯉꯥꯜ ꯆꯅꯨ ꯅꯪ ꯀꯩꯗꯧꯕ ꯂꯥꯛꯏꯅꯣ ꯑꯩꯅ ꯅꯪꯒꯤ ꯅꯅꯥꯛꯇ ꯂꯥꯛꯄꯁꯤꯕꯨ ꯌꯥꯝ ꯀꯥꯏꯔꯕꯣ ꯀꯥꯏ ꯅꯪꯅ ꯃꯤꯇꯥꯡꯕ ꯑꯩꯒ ꯂꯣꯏꯅ ꯇꯤꯟꯅꯗꯅ ꯁꯨꯝ ꯂꯩꯔꯗꯤ ꯅꯪꯕꯨ ꯃꯤꯅ ꯊꯤꯅ ꯉꯥꯡꯅꯈꯤꯅꯤꯌꯦ ꯑꯩꯁꯦ ꯃꯤꯇꯥꯡꯕ ꯃꯉꯥꯜ ꯇꯣꯛꯑꯣ ꯌꯥꯔꯦ ꯃꯉꯥꯜ ꯉꯥꯡꯅꯅꯤꯡꯕ ꯍꯥꯏꯅꯅꯤꯡꯕ ꯄꯨꯝꯅꯃꯛ ꯍꯥꯏꯅꯖꯁꯅꯨ ꯄꯨꯟꯁꯤꯁꯤꯃꯒꯤ ꯑꯣꯏꯅ ꯑꯩꯅ ꯅꯐꯝꯗꯒꯤ ꯁꯨꯡꯂꯥꯛ ꯂꯥꯞꯊꯣꯛꯄ ꯉꯝꯃꯣꯏꯌꯦ ꯅꯪꯅ ꯑꯩꯒꯤ ꯏꯅꯥꯛꯇ ꯂꯥꯛꯏꯁꯦ ꯀꯩꯒꯤꯅꯣ ꯑꯩꯒꯤ ꯅꯪꯒꯤ ꯅꯅꯥꯛꯇ ꯂꯥꯛꯏꯁꯦ ꯑꯩꯒꯤ ꯋꯥꯍꯪꯗꯨꯒꯤ ꯄꯥꯎꯈꯨꯝ ꯅꯤꯕ ꯂꯥꯛꯄꯅꯦ ꯑꯩꯒꯤ ꯄꯥꯎꯈꯨꯝ ꯍꯥꯏꯕꯕꯨ ꯑꯩꯗꯤ ꯃꯤꯇꯥꯡꯕꯅꯦ ꯑꯩꯕꯨ ꯅꯨꯡꯁꯤꯕꯤꯒꯅꯨ ꯑꯩꯉꯣꯟꯗ ꯊꯧꯖꯥꯜ ꯀꯝꯇ ꯎꯠꯄꯤꯒꯅꯨ ꯑꯗꯨꯒꯤ ꯁꯔꯨꯛ ꯅꯪꯒꯤ ꯌꯥꯏꯐꯒꯗꯕ ꯂꯝꯕꯤꯗꯣ ꯑꯗꯨꯗ ꯑꯗꯨꯝ ꯆꯠꯂꯣ ꯃꯉꯥꯜ ꯅꯪꯕꯨ ꯑꯩꯅ ꯑꯁꯨꯛꯀꯤ ꯃꯇꯤꯛ ꯅꯨꯡꯁꯤꯖꯔꯛꯄ ꯅꯤꯡꯖꯔꯛꯄꯒꯤ ꯃꯍꯩꯔꯣ ꯉꯁꯤ ꯑꯩꯅ ꯅꯐꯝꯗꯒꯤ ꯇꯥꯔꯤꯕ ꯄꯥꯎꯈꯨꯝꯁꯦ ꯐꯔꯦ ꯑꯗꯨꯗꯤ ꯅꯪ ꯑꯩꯕꯨ ꯅꯨꯡꯁꯤꯗꯦ ꯅꯝꯇ ꯍꯥꯏꯌꯣ ꯁꯦ ꯑꯩꯕꯨ ꯁꯨꯡꯅꯨꯡ ꯅꯨꯡꯁꯤꯗꯦ ꯅꯝꯇ ꯍꯥꯏꯌꯣ ꯅꯨꯡꯁꯤꯗꯦ ꯑꯩ ꯅꯪꯕꯨ ꯁꯨꯡꯅꯨꯡ ꯅꯨꯡꯁꯤꯗꯦ ꯅꯪꯅ ꯅꯨꯡꯁꯤꯕ ꯉꯝꯗ꯭ꯔꯕ ꯊꯃꯣꯏꯁꯦ ꯑꯩ ꯄꯨꯗꯨꯅ ꯑꯩ ꯆꯠꯂꯒꯦ ꯑꯗꯨꯒ ꯉꯁꯤꯗꯒꯤꯁꯨ ꯑꯩ ꯅꯪꯒꯤ ꯅꯅꯥꯛꯁꯤꯗ ꯑꯃꯨꯛ ꯍꯟꯅ ꯂꯥꯛꯑꯔꯣꯏ ꯆꯅꯨ
Chanu! Chanu! Chanu, I nangbuti tamoy sing nangsi. Adobu, ay gipibam sinamar waraga nangin nagsibabuti ay naminay. Nangay buwaraw ko. Matao! Ay tholok le. Hakjang su kya nungai de ngasi de. Khara hena thambiram ngasi de. Ngasi de suttam tanai ge. Pari! Pari! Ari! Ari! Kaino nang tasibo? Ari! Si! Namit pango! Si! Namit pango! Augalo si! Namit pango! Iba ni Pari! Ari! Kaino nang tasibo? Si! Augalo si! Nang mabungalaga! Ay iba kari kumuha iba na Pari! Pari! Kaino, marup na hiningi do hairo dana. Nanggaw nupa se, ay di yang ngay. Nanggi nupibo, sana po kum na tamba. Nang sibo ka naman nupa no. Kaino, marup na hiningi do, ay wakal tabo ng jadre. Nanggaw nupa kaya malayo dagi. Nga si tinupa po namak, mutki ka daw rin. Ado na huji haibi ning lise. May siyang namta haibi. Asi, mana nang taraki ba, may siyang daw, bahan daw yadre. Siyam to yung biyo. Ito, ay itong pag-ilifin ka na. Matubra masang kanya. Madugidamagtadi, kemta wabigano, itawagidamagta, namiyoy na ay lejari. Di ito, hauji mamta sa minaw sila. Tsatsa ito. Lao ito. Sa minaw sila ito. Kaigino, ado yamu na yung iduwo. Nangse, yingkay pen manay daw. Adu tampa, ngarangse, kudangse, chikpa na yadre. Yahip chirubagi, nang anta paibigera. Tamugi din ay buhigla di. Kuang naiga, kudang chiiga. Kangseri bungo. Is, kaya ito nung ano ba? Kudang sinayara ba? Kuang di. Nang apamataw ay loyare. Kaino! Kaino haibane! Nang na iko'y jing-jing si kahit ano! Kaino! Ha? Kaino ba nang taise? Aise, kuy na tumuba dagi. Sidi mi ka puka jela. Kaino ba nang angido? Ha? Ay na nangi kari walhan ge. Sel walhan bra? Ha? Chaba thapa na ning thungan da bra ba? Na pinarol anan ba ine thunbire. Aduga aibu migi mamang ikai ba piba. Nangi sen.
ꯑꯩꯅ ꯆꯥꯕ ꯊꯛꯄ ꯅꯪꯅ ꯂꯩꯕꯤꯕ ꯗ꯭ꯔꯦꯁꯁꯤꯅ ꯑꯩꯒꯤ ꯄꯨꯟꯁꯤꯕꯨ ꯀꯌꯥꯝ ꯀꯨꯏꯅ ꯍꯨꯝꯗꯨꯅ ꯄꯨꯕ ꯉꯝꯒꯗꯧꯔꯤꯒꯦ ꯅꯪꯅꯦ ꯍꯥꯏꯕ ꯌꯥꯗ꯭ꯔꯗꯤꯅꯦ ꯑꯥꯗ ꯅꯌꯨꯝꯗ ꯆꯠꯈꯤꯗꯕ ꯆꯠꯀꯅꯤ ꯅꯪꯅ ꯇꯥꯟꯗ꯭ꯔꯕꯁꯨ ꯍꯧꯖꯤꯛꯃꯛ ꯃꯐꯝ ꯑꯁꯤ ꯊꯥꯎꯇꯤꯅ ꯑꯩ ꯆꯠꯀꯅꯤ ꯅꯪꯁꯦ ꯑꯩꯅ ꯌꯥꯝꯅ ꯆꯝꯅ ꯈꯜꯂꯨꯕꯅꯤ ꯑꯗꯨꯕꯨ ꯅꯪꯗꯤ ꯃꯍꯨ ꯄꯨꯕ ꯂꯤꯂꯥꯃ ꯑꯣꯏꯔꯝꯃꯦ ꯉꯁꯤꯗꯤ ꯑꯩꯁꯨ ꯅꯪꯒꯤ ꯅꯥꯛꯇ ꯂꯦꯞꯂꯨꯕꯗꯒꯤ ꯃꯤꯌꯥꯝꯅ ꯑꯩꯁꯨ ꯃꯍꯨ ꯄꯨꯕ ꯂꯤꯟꯒ ꯆꯞ ꯃꯥꯟꯅꯅ ꯎꯔꯦ ꯉꯁꯤꯗꯤ ꯑꯩꯕꯨ ꯑꯩꯒꯤ ꯃꯔꯨꯞ ꯑꯃꯅ ꯃꯤꯀꯞ ꯊꯣꯛꯍꯜꯂꯕꯅꯤ ꯀꯅꯥꯅꯣ ꯅꯪꯒꯤ ꯃꯔꯨꯞ ꯍꯥꯏꯁꯦ ꯀꯅꯥꯅꯣ ꯍꯥ ꯀꯅꯥꯅꯣꯕ ꯌꯥꯝ ꯑꯍꯦꯕ ꯁꯥꯔꯤꯗꯨꯕꯨ ꯀꯅꯥꯅꯣꯕ ꯍꯥ ꯀꯅꯥꯅꯣꯕ ꯍꯥ ꯀꯅꯥꯅꯣꯕ ꯑꯩꯅꯦ ꯑꯣ ꯅꯪꯅ ꯑꯩꯕꯨ ꯄꯥꯝꯕ ꯃꯤꯍꯧꯕꯒꯤ ꯆꯥꯡꯁꯤꯗꯤ ꯃꯧ ꯑꯣꯏꯔꯕꯣ ꯑꯗꯨꯝ ꯄꯥꯝꯃꯤꯅꯦ ꯍꯥ ꯂꯩꯁꯥꯕꯤ ꯐꯥꯎ ꯀꯣꯏꯅꯤꯡꯗ꯭ꯔ ꯃꯇꯝꯁꯤꯗ ꯃꯧ ꯅꯪꯗꯤ ꯀꯣꯏꯅꯤꯡꯕꯗꯤ ꯍꯥꯏꯔꯨꯅꯨ ꯅꯪꯁꯦ ꯃꯧ ꯑꯣꯏꯔꯕꯅꯦ ꯍꯧꯖꯤꯛꯇꯤ ꯑꯩꯒꯤ ꯏꯐꯝꯗ ꯅꯪꯒꯤ ꯆꯟꯐꯝ ꯂꯩꯇꯦ ꯑꯗꯨꯒ ꯑꯩꯁꯦ ꯂꯨꯍꯣꯡꯅꯕꯒꯤꯗꯃꯛ ꯃꯇꯝ ꯂꯦꯞꯂꯕꯅꯦ ꯏꯇꯥꯎ ꯅꯪꯒꯤ ꯅꯨꯄꯤꯁꯦ ꯈꯔ ꯋꯥꯔꯛꯑꯣ ꯅꯨꯄꯤ ꯋꯥꯔꯛꯑꯣ ꯀꯣ ꯏꯇꯥꯎ ꯅꯨꯄꯤꯁꯦ ꯋꯥꯈꯜ ꯇꯥꯍꯜꯂꯣ ꯀꯣ ꯏꯇꯥꯎ ꯅꯨꯄꯤꯅ ꯍꯥꯏꯕꯗꯅꯦ ꯆꯠꯂꯗꯤꯅꯦ ꯏꯇꯥꯎ ꯋꯥꯈꯜꯗꯣ ꯍꯥꯏꯕꯤꯗꯦ ꯍꯥꯏꯅꯤ ꯃꯥꯡꯖꯈꯤꯗꯅꯦ ꯑꯩꯒꯤ ꯏꯇꯩꯃ ꯑꯩꯒꯤ ꯇꯥꯆꯧ ꯑꯃꯗꯤ ꯑꯩꯒꯤ ꯃꯤꯠ ꯎꯗ꯭ꯔꯕ ꯏꯅꯥꯎꯗ ꯉꯁꯤꯗꯤ ꯑꯩ ꯂꯥꯜꯂꯦ ꯍꯥꯏꯖꯔꯨꯒꯅꯤ ꯑꯗꯨꯒꯅꯦ ꯅꯨꯄꯤ ꯉꯁꯤꯗꯒꯤ ꯅꯪ ꯑꯃꯨꯛ ꯍꯟꯅ ꯑꯩꯒꯤ ꯈꯣꯡꯒꯨꯜ ꯂꯤꯔꯛꯀꯅꯨ ꯅꯪ ꯑꯃꯨꯛ ꯍꯟꯅ ꯑꯩꯒꯤ ꯅꯥꯛꯇ ꯂꯥꯛꯀꯅꯨ ꯅꯪ ꯑꯩꯒ ꯃꯔꯤ ꯇꯠꯅꯔꯕꯅꯤ ꯈꯪꯉꯦꯗꯅ ꯅꯪ ꯑꯩꯒꯤ ꯅꯥꯛꯇ ꯑꯃꯨꯛ ꯍꯟꯅ ꯂꯥꯛꯀꯅꯨ ꯅꯨꯄꯤ Tamo! Masu chakre. Sidagidi tamoga ꯑꯩꯈꯣꯏ ꯅꯤ ꯑꯗꯨꯝ ꯂꯩꯃꯤꯟꯅꯕ ꯌꯥꯔꯅꯤ. ꯀꯣ ꯇꯥꯃꯣ. ꯇꯝꯐꯥ ꯅꯪꯒꯤ ꯅꯄꯨꯔꯣꯏꯕꯅ ꯍꯥꯏꯔꯤꯗꯣ ꯆꯨꯝꯕ ꯉꯥꯛꯇꯅꯤ. ꯑꯩ ꯈꯪꯉꯤ. ꯑꯩ ꯂꯥꯜꯂꯦ ꯍꯥꯏꯕ. ꯅꯪ ꯅꯄꯨꯔꯣꯏꯕꯒꯤ ꯃꯅꯥꯛꯇ ꯆꯠꯇꯨꯅ ꯂꯥꯜꯂꯦ ꯍꯥꯏꯖꯔꯨꯕꯅꯤ. ꯀꯩꯅꯣ ꯇꯥꯃꯣꯅ ꯍꯥꯏꯗꯨꯕꯣ? ꯑꯩꯅ ꯍꯥꯏꯅꯤꯡꯉꯤꯁꯦ ꯅꯪ ꯁꯤꯗ ꯑꯃꯨꯛ ꯍꯟꯅ ꯂꯥꯛꯍꯟꯅꯤꯡꯗꯕ. ꯑꯩꯈꯣꯏꯅ ꯇꯧꯔꯤꯁꯦ ꯌꯥꯝ ꯆꯨꯝꯗꯦ. ꯑꯩꯁꯨ ꯅꯪ ꯎꯅꯗꯅꯕ ꯍꯣꯠꯅꯔꯒꯦ. ꯅꯪ ꯉꯥꯛ ꯂꯩꯍꯧꯈꯤꯗ꯭ꯔꯥ? ꯑꯩ ꯊꯕꯛ ꯆꯠꯀꯗꯕꯅꯤ. ꯅꯪ ꯍꯟꯀꯥꯟꯗꯅꯦ ꯑꯗꯨꯝ ꯍꯜꯂꯣ ꯌꯥꯔꯦ. Malang
ꯂꯝꯕꯤ ꯑꯃꯗ ꯈꯥꯡꯉꯝꯗꯔꯦ ꯊꯃꯣꯏ ꯅꯨꯡꯁꯤꯗ ꯆꯥꯛꯂꯤꯕ ꯎꯂꯥꯝ ꯃꯩꯁꯥ 고로 농쇼 고로 농쇼 두피가도래 마윰 몽바수 빵피가도래 아맘방안바 아니수 따요나리 강호다 분시 신타 아간바 방크이데 콩펌 홍커리 Tema. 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 토이바. 아이네 Tema. Tema. 토이바. 카리노 숙팅나. Tema. Ay Tema. Ay Yaris. Yaris. 토이바. 아둠나 하이가누세. 땀파디. 땀파부 여럭더브라. 땀파. 마기 마밍도. ꯑꯩꯉꯣꯟꯗ ꯑꯃꯨꯛ ꯍꯟꯅ ꯄꯟꯕꯤꯔꯛꯀꯅꯨ ꯏꯇꯩꯃ ꯑꯩ ꯃꯥꯕꯨ ꯇꯨꯀꯠꯆꯩ ꯏꯇꯩꯃ 토이바. 카리노 ꯅꯪꯅ ꯉꯥꯡꯉꯤꯁꯤꯕꯣ 이때이마 와칼 ꯑꯃꯇ ꯇꯥꯕ ꯉꯝꯗ꯭ꯔꯦ 이때이마는 나하고 아무튼 ꯉꯥꯡꯕꯤꯌꯨ 이때이마 토이바. ꯀꯔꯤꯒꯤ ꯏꯅꯥꯎꯕꯨ ꯉꯥꯛꯂꯣꯏ ꯃꯥꯂꯦꯝꯁꯤꯗ ꯑꯍꯜ ꯑꯣꯏꯕ ꯃꯃꯥ ꯃꯄꯥ ꯑꯣꯏꯕꯁꯤꯡꯅꯅꯦ ꯀꯩꯗꯧꯅꯨꯡꯗ ꯃꯆꯥ ꯃꯅꯥꯎꯁꯤꯡꯕꯨ ꯋꯥꯔꯧꯕ ꯈꯛ ꯊꯝꯗꯕꯅꯤ ꯑꯗꯨꯒꯅꯦ ꯅꯅꯥꯎ ꯃꯉꯥꯜꯁꯨ ꯃꯉꯥꯜ ꯐꯪꯂꯕꯅꯤ ꯊꯣꯏꯕ ꯑꯁꯦꯡꯕꯅꯤ ꯅꯅꯥꯎ ꯃꯉꯥꯜ ꯃꯤꯠ ꯎꯔꯕꯅꯤ ꯊꯣꯏꯕ ꯑꯩꯈꯣꯏ ꯃꯉꯥꯜꯕꯨ ꯃꯤꯠ ꯎꯔꯦ ꯍꯥꯏꯕ ꯃꯉꯥꯜ ꯅꯪ ꯇꯌꯥꯏ ꯍꯜꯂꯛꯑꯦ ꯃꯉꯥꯜ ꯌꯥꯝꯅ ꯋꯥꯔꯧꯕ꯭ꯔꯥ ꯃꯉꯥꯜ ꯋꯥꯔꯧꯗꯤ ꯇꯌꯥꯏ ꯇꯌꯥꯏꯅ ꯑꯩꯈꯣꯏꯕꯨ ꯊꯥꯗꯣꯛꯇꯨꯅ ꯆꯠꯈꯤꯕ ꯈꯛꯇꯅꯤ ꯑꯗꯨꯒꯅꯦ ꯊꯣꯏꯕ ꯑꯩꯈꯣꯏ ꯃꯉꯥꯜꯁꯦ ꯂꯩꯕꯥꯛ ꯃꯤꯌꯥꯝꯅꯁꯨ ꯌꯥꯝ ꯄꯥꯝꯅꯔꯕꯅꯤ ꯑꯩꯈꯣꯏ ꯃꯉꯥꯜꯕꯣ ꯃꯉꯥꯜ ꯑꯗꯨ ꯏꯇꯩꯃ ꯑꯩꯈꯣꯏ ꯇꯥꯆꯧꯗꯤ ꯇꯨꯝꯊꯈ꯭ꯔꯕꯣ ꯏꯇꯩꯃ ꯃꯉꯥꯜ ꯑꯩꯈꯣꯏ ꯇꯥꯆꯧꯗꯤ ꯇꯥꯆꯧ ꯑꯩ ꯂꯥꯛꯑꯦ ꯇꯥꯆꯧ 토이바. 낭기 따져오다 거울을 공연으로 그대로기 대마 아쿠다 저 위험들 있다브로 아쿠다 저 가이차 크기 대마 망알 타서 가이차 크기 낭기 따져오다 이코이는 이브다수 방라로이다바 거우브다수 타라로이다바 막 마두다 잣크레 Kaino Tema,
ꯅꯪꯅ ꯆꯠꯂꯤꯕ ꯄꯥꯈꯣꯡꯗꯨꯕꯨ ꯀꯔꯤ ꯄꯥꯈꯣꯡ ꯂꯩꯇꯦꯕ? ꯀꯩꯅꯣ ꯃꯉꯥꯜ? ꯅꯨꯃꯤꯠꯇꯣ 이때이마수 더욱더 더욱하니 알고 다자네. Mangal, nangbudi ay na tamoysik na nungsikiban eh. Ay na nangbu asuki mating nungsizaruba, kanzaruba. Ngasidi ay rembatare. Nangbu nungsirubagine. Ngasi ay na may sakhang ni base. Mangal, nangbudi ay na tamoysik na nungsikiban eh. Chanu! Ay ngasidi nang lawala. Kaino, tanong thang na ngangi dubo. Ay di tanong thang bu ibung mo na kanje. Ay su tanong thang na nachalmak na kandiyo. Ha! Nangbu aigi saloy na kanba. Nati, nangdi ay tamoshi na lalibang siya. Kaino, tanong thang na hay dubo. Ngasidi aigi kutagi na tuka katay na siya. tanong thang, se, tado! Hay di puso tado abane. Yo! tanong thang, tado abane se. Mangal, mito kangbang biyati ko. Mito yam tam na pang ko. Tacha, karigino. Nanawag kayo taduloy ka tayo Tacha. 아이네 이때이 봉목이 바우시부 너제 눈에 담기 이모로이보다 강한 기대. 할로? ꯊꯕꯝ ꯆꯠꯀꯦꯅ ꯂꯣꯏꯁꯜꯂꯤꯌꯦ. ꯀꯩꯅꯣꯅꯦ ꯃꯥꯁꯨ ꯃꯁꯥ ꯉꯝꯗꯗꯅ ꯂꯩꯕ. ꯀꯣꯟꯅ ꯈꯟꯅꯔꯁꯤꯗ. ఛే ꯊꯝꯄꯥ 이쯤 던져봐. 이 목숨이 미워의 푸는마다 해양 안 그리지. 그리기는
ꯅꯪꯅ ꯑꯗꯨꯝ ꯑꯩ ꯍꯥꯏꯔꯤꯗꯨꯕ ꯐꯔꯦꯁꯦ ꯇꯥꯃꯣ ꯇꯥꯃꯣ ꯑꯩ ꯇꯥꯃꯣꯒꯤ ꯃꯐꯝꯗ ꯌꯥꯝ ꯂꯥꯟꯈ꯭ꯔꯦ ꯅꯪ ꯃꯐꯝꯁꯤꯗ ꯀꯩꯗꯧꯕ ꯂꯥꯛꯏꯅꯣ ꯅꯁꯛꯇꯨ ꯌꯦꯡꯅꯤꯡꯗꯦ ꯆꯠꯈ꯭ꯔꯣ ꯆꯠꯂꯣ ꯆꯠꯈ꯭ꯔꯣ ꯆꯠꯂꯣ ꯆꯠꯈ꯭ꯔꯣ ꯆꯠꯂꯣ ꯆꯠꯈ꯭ꯔꯣ ꯆꯠꯂꯣ ꯅꯁꯛꯇꯨ ꯌꯦꯡꯅꯤꯡꯗꯦ ꯆꯠꯈ꯭ꯔꯣ ꯆꯠꯂꯣ ꯊꯩꯌꯥꯏ ꯇꯩꯃ ꯇꯩꯃ ꯅꯪ ꯃꯥꯁꯤ ꯀꯅꯥꯅꯣ ꯈꯪꯕ꯭ꯔꯥ ꯍꯥꯏꯌꯣ ꯃꯍꯥꯛꯁꯤ ꯅꯪꯒꯤ ꯀꯅꯥꯅꯣ ꯇꯩꯃ ꯃꯍꯥꯛꯁꯦ ꯅꯪꯒꯤ ꯄꯨꯟꯁꯤꯒꯤ ꯇꯠꯅ ꯊꯥꯅꯕ ꯌꯥꯗ꯭ꯔꯕ ꯅꯪꯒꯤ ꯂꯣꯏꯅꯕꯤꯅꯤ ꯍꯥꯏꯕꯁꯦ ꯅꯪ ꯀꯥꯎꯔꯤꯕ ꯀꯔꯤꯒꯤꯅꯣ ꯃꯉꯥ ꯅꯪ ꯏꯇꯩꯃꯕꯨ ꯋꯥꯔꯧꯕ꯭ꯔꯣ ꯊꯩꯌꯥꯏ 이몽씨나 아이고 간비바 아이고 눅시리바세 마법들의 락다소 생방함라비 때문라면 돈칠라바네 아시디 이산이 상문 하니 강제라고 검색 이프로이 버기 망달리에 바파오방함들에 아이 이몽씨모 너무 생내 눅시예 ꯇꯝꯐꯥ ꯉꯥꯏꯈꯣ ꯀꯗꯥꯏꯗꯅ ꯆꯠꯂꯤꯗꯨꯕꯣ ꯃꯉꯥꯜ ꯀꯩꯒꯤꯅꯣ ꯅꯪꯅ ꯑꯩꯒꯤ ꯅꯥꯛꯇꯒꯤ ꯁꯨꯝ ꯂꯥꯞꯊꯣꯛꯅꯕ ꯍꯣꯠꯅꯩꯁꯦ ꯃꯉꯥꯜ ꯅꯪꯒꯤ ꯅꯨꯡꯉꯥꯏꯔꯕ ꯑꯅꯧꯕ ꯄꯨꯟꯁꯤ ꯑꯗꯣ ꯑꯩꯁꯨ ꯅꯨꯡꯉꯥꯏꯕ ꯐꯥꯎꯋꯦ ꯃꯇꯝ ꯀꯌꯥꯒꯤ ꯃꯃꯥꯡꯗꯒꯤ ꯑꯩꯅ ꯅꯤꯡꯖꯔꯛꯄ ꯑꯩꯅ ꯉꯥꯏꯖꯔꯛꯄꯁꯨ ꯅꯪꯒꯤ ꯑꯅꯧꯕ ꯄꯨꯟꯁꯤ ꯑꯁꯤꯇꯕꯨꯅꯦ ꯑꯗꯨꯕꯨ ꯃꯉꯥꯜ ꯑꯩꯅ ꯃꯔꯝ ꯑꯣꯏꯔꯒ ꯅꯪꯒꯤ ꯄꯨꯟꯁꯤꯕꯨꯗꯤ ꯑꯩꯅ ꯃꯥꯡꯊꯣꯛꯄ ꯄꯥꯝꯗꯤꯌꯦ ꯃꯉꯥꯜ ꯆꯅꯨ ꯑꯩ ꯀꯩꯝꯇ ꯇꯥꯏꯅꯤꯡꯗꯦ ꯅꯪ ꯉꯁꯤꯗꯤ ꯑꯩꯉꯣꯟꯗ ꯋꯥ ꯑꯝꯇ ꯍꯥꯏꯔꯣꯏꯗ꯭ꯔꯥ ꯃꯉꯥꯜ ꯍꯥꯏꯅꯤꯡꯕꯗꯤ ꯀꯌꯥ ꯑꯃꯅꯦ ꯑꯗꯨꯕꯨ ꯍꯥꯏꯅꯤꯡꯂꯝꯕ ꯆꯤꯝꯕꯥꯜꯁꯦ ꯉꯁꯤꯗꯤ ꯃꯊꯟꯇ ꯐꯣꯠꯆꯤꯟꯈ꯭ꯔꯦ ꯃꯉꯥꯜ ꯅꯪꯅ ꯀꯩꯝꯇ ꯍꯥꯏꯗ꯭ꯔꯕꯁꯨ ꯑꯩꯗꯤ ꯍꯥꯏꯅꯤꯌꯦ ꯀꯔꯤ ꯆꯅꯨ ꯑꯩ ꯅꯪꯕꯨ ꯊꯃꯣꯏ ꯁꯦꯡꯅ ꯅꯨꯡꯁꯤ ꯇꯥꯅꯤꯡꯗꯤꯌꯦ ꯑꯩ ꯀꯩꯝꯇ ꯇꯥꯅꯤꯡꯗꯤꯌꯦ ꯑꯩꯁꯦ ꯂꯩꯃꯟ ꯆꯜꯂꯕ ꯂꯩꯔꯥꯡꯅꯦ ꯈꯣꯡꯒꯨꯜꯗ ꯆꯨꯖꯥꯏꯅꯅ ꯀꯦꯜꯂꯕ ꯃꯄꯨꯒꯤ ꯃꯅꯥꯛ ꯌꯧꯕ ꯉꯝꯗ꯭ꯔꯕ ꯂꯩꯔꯥꯡꯅꯦ ꯈꯣꯡꯒꯨꯜꯗ ꯆꯨꯖꯥꯏꯅꯅ ꯀꯦꯜꯂꯕ ꯃꯄꯨꯒꯤ ꯃꯅꯥꯛ ꯌꯧꯕ ꯉꯝꯗ꯭ꯔꯕ ꯂꯩꯔꯥꯡ ꯅꯪꯕꯨ 이코치먹는 공것도나 나빠기나 좀 오이그니 ꯆꯠꯂꯣ ꯅꯪ ꯆꯠꯂꯣ 아이 찔러 아이 낭부부드는 소야 찔러 그리고 뭐 능나 에게 전민의 시야들라 낭기 공탕누나 이수정이 에게 어려버 스방도 낭노 오버 방가니 ꯃꯉꯥꯜ ꯑꯩ ꯅꯪꯕꯨ ꯊꯃꯣꯏ ꯁꯦꯡꯅ ꯅꯨꯡꯁꯤ ꯑꯩꯁꯨ ꯅꯪꯕꯨ ꯅꯨꯡꯁꯤꯌꯦ ꯃꯉꯥꯜ 다자 그나 오히려 사누네 따닝템 감더리 ꯅꯨꯡꯉꯥꯏꯔꯤꯕꯣ ꯑꯩ ꯌꯥꯝ ꯅꯨꯡꯉꯥꯏꯔꯤ ꯑꯗꯣ 따닝템ꯕꯨ ꯀꯥꯏ ꯆꯠꯄꯤꯔꯨꯕꯅꯣ ꯊꯕꯛ ꯑꯃ ꯆꯠꯂꯨꯕꯅꯦ ꯅꯪ ꯎꯕꯗꯨꯗ ꯀꯩꯒꯨꯝꯕ ꯄꯣꯠꯁꯛ ꯑꯃ ꯁꯤꯟꯅꯔꯝꯒꯦꯅ ꯈꯥꯝꯕꯅꯦ ꯀꯩꯕꯨꯅꯣ 따닝템 ꯑꯩꯅ ꯋꯥꯍꯟꯊꯣꯛ ꯍꯟꯕ ꯉꯝꯈꯤꯗ꯭ꯔꯕ
ꯅꯪꯅ ꯄꯤꯔꯝꯕ ꯅꯪꯒꯤ ꯈꯨꯗꯣꯜꯁꯦ ꯑꯩꯒꯤ ꯅꯥꯛꯇ ꯂꯩꯕꯗ ꯃꯇꯤꯛ ꯆꯥꯗ꯭ꯔꯦ ꯑꯗꯨꯅ ꯅꯉꯣꯟꯗ ꯑꯃꯨꯛ ꯄꯤꯔꯒꯦ ꯇꯧꯕꯅꯦ ꯁꯥꯡꯂꯕ ꯃꯇꯝꯁꯦ ꯑꯩꯅ ꯆꯠꯄ ꯃꯐꯝ ꯈꯨꯗꯤꯡꯃꯛꯇ ꯈꯨꯗꯣꯜꯁꯦ ꯂꯣꯏꯍꯟꯗꯅ ꯑꯗꯨꯝ ꯆꯠꯂꯦ ꯃꯁꯤ ꯑꯩꯒꯤ ꯅꯥꯛꯇ ꯂꯩꯕꯗ ꯃꯇꯤꯛ ꯆꯥꯗ꯭ꯔꯦ ꯁꯦ ꯃꯁꯤ ꯂꯧꯁꯜꯂꯣ ꯇꯥꯅꯤꯡꯊꯦꯝꯕꯨ ꯑꯗꯨ ꯑꯉꯥꯡ ꯀꯌꯥ ꯁꯨꯕꯤꯔꯒꯦ ꯑꯩ ꯅꯨꯄꯤ ꯊꯤꯗ꯭ꯔꯦ ꯊꯤꯁꯨ ꯊꯤꯔꯔꯣꯏ ꯑꯩꯒꯤ ꯂꯦꯝꯍꯧꯔꯤꯕ ꯄꯨꯟꯁꯤꯁꯦ ꯑꯩꯅ ꯇꯧꯔꯤꯕ ꯁꯤꯟꯐꯝꯁꯤꯗ ꯃꯄꯨꯡ ꯐꯥꯅ ꯂꯩꯇ ꯂꯥꯏꯔ ꯑꯋꯥ ꯑꯅꯥ ꯀꯌꯥꯒꯤ ꯃꯇꯦꯡ ꯄꯥꯡꯗꯨꯅ ꯀꯠꯊꯣꯛꯇꯨꯅ ꯍꯤꯡꯂꯒꯦꯅ ꯂꯦꯞꯄꯦ ꯊꯥꯖ ꯅꯪ ꯅꯨꯡꯉꯥꯏ ꯌꯥꯏꯐꯅ ꯄꯥꯜꯂꯨꯀꯣ ꯉꯁꯤꯒꯤꯗꯤ ꯑꯩ ꯑꯃꯨꯛ ꯆꯠꯂꯒꯦ ꯀꯩꯅꯣ ꯁꯨꯡꯆꯪ ꯆꯪꯉꯛꯇ꯭ꯔꯤꯁꯤꯕꯣ ꯆꯪꯗꯤ ꯆꯪꯉꯦꯗꯅ ꯀꯥꯏ ꯆꯠꯇꯣꯏꯅꯣ ꯑꯩꯒꯤ ꯐꯃꯨꯡꯗ ꯇꯨꯝꯃꯔꯒꯦ ꯁꯤ ꯇꯨꯝꯁꯦ ꯅꯪ ꯑꯌꯨꯛꯇꯒꯤ ꯊꯕꯛ ꯁꯨꯕ ꯋꯥꯔꯝꯃꯅꯤ ꯅꯨꯡꯉꯥꯏꯅ ꯄꯣꯊꯥꯖꯔꯣ ꯅꯪꯒꯤ ꯅꯅꯥꯛꯇ ꯃꯤꯀꯨꯞ ꯑꯃꯇꯪ ꯑꯣꯏꯔꯕꯁꯨ ꯁꯨꯃꯥꯏꯅ ꯄꯣꯊꯥꯕꯁꯤꯗꯤ ꯅꯨꯡꯉꯥꯏꯕ ꯅꯠꯇꯕ꯭ꯔꯥ ꯆꯅꯨ ꯑꯩꯒꯤ ꯄꯨꯟꯁꯤꯗ ꯑꯩꯅ ꯈ꯭ꯋꯥꯏꯗꯒꯤ ꯂꯨꯅ ꯈꯟꯖꯕ ꯄꯣꯠꯁꯛ ꯑꯅꯤꯈꯛ ꯂꯩ ꯄꯣꯠꯁꯛ ꯑꯅꯤꯁꯦ ꯅꯪ ꯑꯩꯒꯤ ꯃꯔꯤꯗꯁꯨ ꯈ꯭ꯋꯥꯏꯗꯒꯤ ꯆꯦꯠꯁꯤꯜꯍꯟꯈꯤꯕ ꯑꯗꯨꯒꯨꯝꯕ ꯄꯣꯠꯁꯛꯅꯤ ꯀꯔꯤ ꯄꯣꯠꯁꯛꯅꯣ ꯃꯇꯝ ꯑꯃꯗ ꯃꯁꯦ ꯑꯩꯒꯤ ꯑꯣꯏ ꯊꯪꯕ ꯈꯨꯠꯅꯤ ꯑꯗꯨꯒ ꯅꯪꯅ ꯑꯩꯒꯤ ꯌꯦꯠ ꯊꯪꯕ ꯈꯨꯠ ꯅꯪꯒꯤ ꯃꯔꯨ ꯂꯩꯕ ꯈꯨꯗꯣꯜꯁꯤꯅ ꯃꯔꯝ ꯑꯣꯏꯔꯒ ꯑꯩ ꯑꯉꯥꯟꯕ ꯇꯥꯏꯕꯪꯗ ꯑꯃꯨꯛ ꯍꯜꯂꯛꯑꯕꯅꯤ ꯃꯁꯦ ꯑꯩꯅ ꯊꯥꯖꯕ ꯈꯨꯗꯣꯜꯅꯤ ꯑꯩꯅ ꯈꯟꯈꯤ ꯅꯍꯥꯛ ꯅꯣꯡꯃꯗꯤ ꯁꯣꯏꯗꯅ ꯃꯤꯠ ꯎꯔꯛꯈꯤꯅꯤ ꯍꯥꯏꯅ ꯃꯇꯝꯁꯤꯁꯨ ꯊꯦꯡꯉꯦ ꯇꯨꯝꯅꯕ ꯇꯧꯔꯁꯦ ꯅꯨꯡꯉꯥꯏꯅ ꯄꯣꯊꯥꯔꯣ ꯑꯩ ꯁꯣꯝꯗ ꯇꯨꯝꯃꯨꯔꯒꯦ
이베마 낭 누가이타부 그ꯩ수 칸가누 ꯃꯐꯝꯁꯤꯗ ꯂꯩꯔꯤꯁꯦ ꯂꯥꯏꯕꯛ ꯊꯤꯔꯕꯤ ꯉꯥꯛꯇꯅꯤ ꯃꯄꯨꯔꯣꯏꯕꯒꯤ ꯃꯤꯑꯣꯠ ꯈꯥꯡꯕ ꯉꯝꯗꯗꯨꯅ ꯂꯩꯈꯤꯕꯁꯨ ꯀꯌꯥ ꯑꯃꯅꯤ ꯃꯁꯤꯗ ꯅꯠꯇꯅ ꯋꯥꯈꯜ ꯊꯦꯜꯂꯨꯕꯗꯒꯤ ꯃꯁꯥꯅ ꯃꯁꯥꯕꯨ ꯆꯪꯖꯐꯝ ꯂꯩꯍꯟꯗꯗꯨꯅ ꯃꯐꯝꯁꯤꯗ ꯂꯩꯈꯤꯕꯁꯨ ꯀꯌꯥ ꯑꯃꯅꯤ 이베마 ꯑꯩꯁꯨꯅꯦ ꯏꯄꯨꯔꯣꯏꯕꯒꯤ ꯃꯤꯑꯣꯠ ꯃꯤꯆꯩꯗ ꯈꯥꯡꯕ ꯉꯝꯗꯗꯨꯅ ꯃꯐꯝꯁꯤꯗ ꯃꯇꯝ ꯈꯔ ꯂꯩꯔꯝꯃꯤ ꯑꯗꯨꯕꯨ ꯍꯧꯖꯤꯛꯇꯤ ꯑꯩꯒꯤ ꯏꯄꯨꯔꯣꯏꯕꯁꯨ ꯋꯥꯈꯜ ꯇꯥꯔꯦ ꯃꯍꯥꯛꯀ ꯂꯣꯏꯅꯅ ꯅꯨꯡꯉꯥꯏꯅ ꯂꯩꯃꯤꯟꯅꯔꯦ ꯑꯗꯨ ꯏꯆꯦ ꯁꯪꯂꯦꯟ ꯑꯁꯤꯕꯨ ꯂꯤꯡꯈꯠꯂꯤꯕꯤꯗꯣ ꯃꯍꯥꯛꯀꯤꯗꯤ ꯃꯆꯥ ꯃꯄꯨꯔꯣꯏꯕ ꯂꯩꯇꯕ ꯖꯥꯠꯂꯥ ꯃꯍꯥꯛꯇꯤ ꯃꯤꯌꯥꯝꯒꯤꯗꯃꯛꯇ ꯃꯔꯨꯑꯣꯏꯅ ꯅꯨꯄꯤꯁꯤꯡꯒꯤꯗꯃꯛ ꯀꯠꯊꯣꯛꯇꯨꯅ ꯍꯤꯡꯂꯕꯤꯅꯤ ꯃꯍꯥꯛ ꯂꯩꯁꯥꯕꯤꯅꯤ ꯀꯅꯥ ꯊꯥꯖꯗꯅ ꯂꯥꯛꯏꯁꯤꯕꯨ ꯀꯩ ꯂꯩꯔꯒꯦ ꯄꯨꯟꯁꯤꯒꯤ ꯑꯉꯟꯕ ꯃꯇꯝꯗꯒꯤ ꯍꯧꯅ ꯏꯊꯛ ꯏꯔꯥꯡꯗ ꯇꯧꯔꯛꯄꯤ ꯅꯨꯄꯤ ꯑꯃ ꯑꯣꯏꯔꯒ ꯅꯨꯄꯤꯒꯤ ꯂꯤꯆꯠ ꯆꯠꯇꯕꯤ ꯏꯁꯥꯒꯤ ꯋꯥꯈꯜꯅ ꯂꯣꯏꯔꯦ ꯃꯤꯒꯤ ꯋꯥ ꯇꯥꯔꯣꯏ ꯍꯥꯏꯗꯨꯅ ꯃꯛꯆꯥꯎ ꯊꯦꯛꯇꯨꯅ ꯍꯤꯡꯂꯛꯄꯤ ꯑꯩꯁꯦ ꯉꯁꯤꯗꯤ ꯏꯔꯨꯗꯦ ꯑꯩꯒꯤ ꯆꯪꯖꯐꯝ ꯂꯩꯇ꯭ꯔꯦ ꯂꯤꯛꯂꯥ ꯀꯜꯂꯕ ꯈꯥꯡꯉꯝꯗ꯭ꯔꯕ ꯑꯣꯂꯥꯡ ꯃꯩꯁꯥꯒ ꯂꯣꯏꯅꯅ ꯉꯁꯤꯗꯤ ꯆꯪꯖꯐꯝ ꯂꯧꯕ ꯂꯥꯛꯂꯤꯕꯅꯦ ꯂꯤꯛꯂꯥ ꯑꯩꯕꯨ ꯆꯪꯖꯐꯝ ꯄꯤꯕꯤꯌꯨ ꯂꯤꯛꯂꯥ ꯅꯪꯅ ꯍꯥꯞꯄꯤꯔꯝꯕ ꯑꯀꯟꯕ ꯊꯧꯅꯥꯗꯨꯅ ꯉꯁꯤ ꯑꯩꯒꯤ ꯐꯤꯔꯦꯞꯁꯦ ꯂꯧꯕ ꯉꯝꯂꯤꯕꯅꯤ ꯅꯪꯒꯤꯁꯨ ꯃꯐꯝꯁꯤꯗ ꯆꯥꯎꯅ ꯍꯤꯡꯐꯝ ꯂꯩꯌꯦ ꯄꯤꯛꯂꯕ ꯂꯤꯛꯂꯥ ꯑꯩꯅ ꯅꯪꯒꯤ ꯀꯜꯂꯕ ꯑꯣꯂꯥꯡ ꯃꯩꯁꯥꯗꯣ ꯑꯩꯅ ꯁꯣꯏꯗꯅ ꯃꯨꯊꯠꯀꯅꯤꯌꯦ ꯇꯝꯐꯥ ꯅꯪꯅ ꯊꯥꯗꯠꯈ꯭ꯔꯕ ꯃꯇꯝ ꯑꯃꯒꯤ ꯅꯪ ꯑꯩꯒꯤ ꯃꯔꯤꯁꯦ ꯑꯩꯅ ꯁꯣꯏꯗꯅ ꯁꯝꯖꯠꯅꯒꯅꯤ ꯑꯗꯨꯒ ꯅꯪ ꯑꯩ ꯄꯨꯟꯅ ꯍꯤꯡꯃꯤꯟꯅꯒꯅꯤ ꯂꯥꯎ ꯑꯩꯒꯤ ꯁꯪꯂꯦꯟꯁꯤꯗ ꯅꯪꯕꯨ ꯇꯔꯥꯝꯅ ꯑꯣꯛꯂꯤ